ꯅꯣꯡꯌꯥꯏꯃꯥꯅ ꯆꯠꯂꯝꯗꯥꯏ ꯈꯤꯇꯪ ꯐꯪꯈꯤꯕꯗꯨꯗ ꯈꯨꯃꯟ ꯄꯣꯛꯄ ꯂꯥꯏꯗꯨꯅ ꯀꯠꯄ ꯅꯣꯡꯌꯥꯏ ꯃꯍꯥꯛꯀꯤ ꯂꯩꯔꯥꯡ ꯃꯄꯣꯞ ꯑꯍꯨꯝꯕꯨ ꯀꯣꯂꯣꯏ ꯂꯥꯡꯊ꯭ꯔꯩ ꯀꯧꯕꯗꯣ ꯆꯠꯈ꯭ꯔꯦ ꯈꯝꯕ ꯀꯥꯎꯗꯨꯅ꯫ ꯂꯝꯖꯥ ꯃꯁꯦꯝ ꯑꯗꯨꯅ ꯂꯩꯔꯥꯡ ꯑꯁꯤ ꯀꯥꯎꯔꯝꯃꯦ, ꯀꯗꯥꯏ ꯌꯧꯈ꯭ꯔꯔꯅꯤꯗꯣ ꯂꯩꯔꯥꯡ ꯄꯤꯒꯦ ꯍꯥꯏꯗꯨꯅ ꯊꯣꯔꯛꯄꯗ ꯍꯣꯖꯪꯗꯒꯤ ꯎꯔꯦ ꯈꯝꯕ ꯂꯥꯛꯄꯗꯣ꯫ ꯈꯨꯃꯟ ꯃꯥꯕꯨ ꯀꯧꯔꯨꯔꯦ꯫ ꯈꯝꯕ ꯅꯪꯗꯤ ꯐꯤꯡꯉꯤꯗ ꯂꯩꯔꯥꯡꯁꯤꯕꯨ ꯀꯥꯎꯔꯝꯃꯦ ꯏꯆꯦ, ꯑꯩꯗꯤ ꯐꯤꯡꯉꯨꯔꯦ ꯍꯥꯏꯅ ꯂꯧꯔꯦ ꯂꯩꯔꯥꯡꯗꯣ꯫ ꯈꯝꯕ ꯂꯩꯗꯨ ꯂꯧꯔꯒ ꯃꯆꯦꯡ ꯈꯝꯅꯨ ꯌꯦꯡꯂꯛꯂꯦ꯫ ꯃꯤꯠꯁꯅꯥ ꯊꯝꯕꯥꯜ ꯃꯥꯜꯂꯕ ꯅꯣꯡꯌꯥꯏ ꯃꯃꯤꯠ ꯑꯅꯤꯗꯣ ꯇꯔꯪ ꯂꯥꯏꯖ ꯏꯍꯧꯔꯦ꯫ ꯍꯤꯛꯅ ꯅꯧꯅ ꯀꯞꯂꯛꯂꯦ꯫ ꯃꯧꯄ꯭ꯋꯥꯒꯤ ꯃꯇꯧꯗꯨ ꯎꯕꯗ ꯉꯛꯂꯦ ꯈꯝꯅꯨ꯫ ꯃꯧꯄ꯭ꯋꯥꯒꯤ ꯃꯇꯧ ꯎꯕꯗ ꯀꯞꯂꯦ ꯈꯝꯅꯨ ꯃꯆꯦꯝꯁꯨ꯫ ꯑꯔꯦꯝꯕ ꯇꯥꯔꯦ ꯂꯩ, ꯀꯥꯟꯅꯗꯔꯦ ꯏꯆꯦꯝꯍꯟ ꯍꯥꯏꯔꯦ ꯈꯨꯃꯟ ꯃꯆꯦꯝꯗ꯫ ꯀꯔꯤ ꯋꯥꯅꯣ ꯏꯕꯨꯡꯉꯣ, ꯍꯥꯏꯍꯩꯗꯦꯗ ꯀꯔꯤꯅꯣ? ꯈꯨꯃꯟ ꯄꯣꯛꯄꯩ ꯂꯩꯃꯟꯅꯤ ꯇꯥꯛꯄꯤꯔꯛꯂꯦ ꯃꯆꯦꯝꯅ꯫ ꯈꯨꯃꯟ ꯃꯥꯅ, ꯏꯆꯦꯝꯍꯟ ꯂꯝꯖꯦꯟꯗꯨꯕꯨ ꯆꯦꯜꯂꯗꯤ ꯀꯥꯟꯅꯗꯧꯅꯤ, ꯂꯩꯔꯥꯡꯁꯦ ꯂꯝꯖꯦꯟ ꯆꯦꯟꯗ꯭ꯔꯦ, ꯑꯗꯨꯅ ꯂꯩꯔꯥꯡ ꯂꯦꯝꯃꯦ ꯍꯥꯏꯕꯅꯤ꯫ ꯍꯤ, ꯀꯔꯤ ꯋꯥꯅꯣ ꯁꯥꯖꯧ, ꯌꯣꯠꯆꯤꯟ ꯁꯧꯖꯤꯟ ꯌꯨꯕꯔꯥ? ꯃꯗꯨ ꯅꯠꯇꯦ ꯏꯆꯦꯝꯍꯟ, ꯃꯄꯨ ꯁꯅꯥ ꯌꯥꯊꯪꯅꯤ꯫ ꯀꯔꯤ ꯍꯥꯏꯅ ꯏꯕꯨꯡꯉꯣ? ꯈꯝꯕ ꯃꯥꯅ ꯃꯆꯦꯝꯗ ꯇꯝꯃꯦ ꯋꯥꯔꯝ ꯄꯨꯝꯕꯗꯣ꯫ ꯅꯣꯡꯕꯥꯟ ꯃꯥꯅ ꯍꯥꯏꯔꯛꯄ ꯃꯆꯦꯝ ꯈꯨꯝꯃꯛꯇ꯭ꯔꯤꯉꯩꯗ, ꯏꯆꯦ ꯑꯩꯗꯤ ꯂꯧꯔꯔꯣꯏ꯫ ꯃꯣꯏꯔꯥꯡ ꯂꯩꯄꯥꯛ ꯑꯁꯤꯗ ꯏꯄꯥ ꯏꯀꯨ ꯑꯅꯤꯅ ꯁꯤꯟꯅꯔꯝꯒꯦ ꯏꯆꯦꯕꯨ ꯍꯜꯂꯛꯄꯅꯤ, ꯑꯗꯨꯒꯤ ꯀꯣꯔꯧ ꯁꯤꯡꯕꯨꯡ ꯈꯔꯗꯪ ꯂꯩꯕꯤꯔꯒ ꯆꯠꯄꯤꯌꯨ꯫ ꯄꯟꯊꯧ ꯁꯪꯒꯥꯏ ꯑꯃꯟꯕ ꯄꯥꯛ ꯍꯦꯛ ꯊꯥꯗꯣꯛꯄꯤꯒꯅꯨ꯫ ꯏꯃꯥ ꯁꯛꯄꯤ ꯋꯥꯔꯧꯅꯨ꯫ ꯏꯕꯥꯏ ꯐꯩꯔꯣꯏꯖꯥꯝꯕꯅ ꯄꯂꯦꯝ ꯄꯟꯊꯧ ꯄꯟꯗꯨꯅ ꯆꯩꯔꯕꯁꯨ ꯇꯥꯕꯤꯌꯨ꯫ ꯏꯃꯥꯏ ꯉꯛꯁꯝ ꯄꯥꯏꯗꯨꯅ ꯏꯜꯂꯕꯁꯨ ꯏꯕꯥꯏꯅ ꯈꯦꯟꯖꯪ ꯎꯈꯣꯡ ꯄꯥꯏꯗꯨꯅ ꯈꯥꯡꯕꯤꯌꯨꯀꯣ ꯏꯆꯦꯝꯍꯟ꯫ ꯈꯨꯃꯟ ꯏꯄꯥꯏ ꯂꯝꯗꯝꯗ ꯆꯠꯂꯒꯦꯀꯣ ꯑꯩꯍꯥꯛꯇꯤ꯫ ꯈꯝꯕ ꯃꯥꯒꯤ ꯃꯋꯥꯗꯣ ꯄꯨꯝꯂꯣꯏ ꯂꯣꯏꯕꯅ ꯇꯥꯔꯒ ꯈꯝꯅꯨ ꯃꯧꯄ꯭ꯋꯥ ꯌꯦꯡꯗꯨꯅ ꯍꯥꯏꯔꯛꯏꯗꯣ, ꯏꯕꯨꯡꯉꯣ, ꯈꯨꯃꯟ ꯅꯪꯒꯤ ꯅꯋꯥꯁꯦ ꯋꯥꯒ ꯎꯒ ꯁꯝꯅꯩꯅꯦ꯫ ꯄꯥꯡꯅ ꯃꯩꯇꯩꯒ ꯄꯥꯡꯒꯟꯒ ꯊꯣꯛꯏ ꯍꯌꯦꯡ ꯍꯤꯌꯥꯡ ꯇꯥꯟꯅꯕ꯫ ꯑꯉꯥꯡ ꯑꯣꯏꯕꯒꯤ ꯅꯍꯥꯛꯅ ꯂꯩꯈꯥ ꯇꯥꯗ꯭ꯔꯕꯅꯅꯤ꯫ ꯈꯨꯃꯟ ꯈꯨꯟꯊꯛ ꯃꯆꯥ ꯌꯥꯎꯅꯁꯨ ꯂꯩꯀꯥꯏ ꯂꯥꯛꯄ ꯑꯣꯏꯁꯅꯨ꯫ ꯊꯦꯡꯅꯔꯨꯕ ꯉꯁꯤꯒꯤ ꯀꯨꯝꯊꯈꯤꯕ ꯃꯌꯥꯝꯗꯣ ꯅꯣꯡꯕꯥꯟ ꯃꯁꯦꯟ ꯆꯥꯗꯨꯅ ꯈꯨꯝꯃꯤꯕꯅꯤꯅꯦ ꯏꯕꯨꯡꯉꯣ꯫ ꯑꯣꯏꯕ ꯌꯥꯕ ꯋꯥ ꯅꯠꯇꯦ, ꯑꯣꯏꯔꯣꯗꯨꯁꯨ ꯃꯀꯣꯛꯑꯣ꯫ ꯋꯥꯐꯝ ꯑꯁꯤ ꯅꯀꯨꯅ ꯇꯥꯔꯣꯏꯗꯕ ꯋꯥ ꯊꯣꯛꯇꯦ꯫ ꯇꯥꯔꯕꯅ ꯅꯃꯥꯅ ꯍꯥꯏꯔꯝꯗꯕ ꯍꯧꯅꯗꯦ꯫ ꯅꯀꯨ ꯏꯕꯨꯡꯉꯣ ꯎꯅꯧ, ꯀꯪꯂꯥ ꯇꯥꯟꯅ ꯆꯠꯀꯦꯔꯥ? ꯊꯤꯜꯂꯦ ꯈꯝꯕ ꯍꯧꯖꯤꯛꯃꯛ꯫ ꯑꯗꯨꯗ ꯍꯥꯏꯔꯝꯂꯕꯗꯤ ꯆꯠꯁꯤ ꯏꯆꯟ ꯏꯄ꯭ꯋꯥ ꯈꯨꯃꯟ ꯏꯄꯥꯝ ꯂꯝꯗꯝꯗ ꯅꯣꯡꯌꯥꯏ ꯂꯣꯛꯇꯥꯛ ꯂꯥꯟꯕꯗ ꯄꯨꯔꯣ ꯅꯆꯦꯝ ꯄꯣꯗꯨꯅ꯫ ꯑꯉꯣꯝ ꯃꯋꯥ ꯂꯦꯞꯇꯅ ꯀꯔꯤ ꯂꯩꯍꯧꯔꯨꯔꯤꯅꯤ? ꯃꯥꯒꯨꯕꯒꯤ ꯀꯥꯗꯕꯨ ꯆꯠꯂꯨ ꯈꯝꯕ ꯍꯪꯉꯨꯈꯣ꯫ ꯅꯣꯡꯕꯥꯟ ꯃꯥꯅ ꯁꯦꯝꯕꯅꯤ, ꯆꯤꯡꯐꯦꯟ ꯐꯕ ꯑꯉꯣꯝꯅꯤ꯫ ꯁꯤꯠ ꯎꯠ ꯑꯦꯡꯒꯜ ꯂꯩꯒꯨꯝꯅ ꯇꯧꯔꯥꯡꯈꯥꯗ ꯌꯦꯛꯀꯟꯕ ꯑꯉꯣꯝ ꯅꯣꯡꯕꯥꯟ ꯃꯋꯥꯕꯨ ꯂꯧꯔꯨꯈꯤꯅꯨ ꯏꯕꯨꯡꯉꯣ꯫ ꯑꯗꯨꯒ ꯏꯆꯦꯝ ꯋꯥ ꯍꯥꯏꯒꯦ, ꯍꯥꯏꯔꯝꯗ꯭ꯔꯕꯗꯤ ꯂꯝꯒꯨꯝꯂꯣ, ꯍꯥꯏꯔꯝꯂꯒꯅ ꯍꯜꯂꯛꯈꯣ꯫ ꯅꯪꯅ ꯑꯃꯨꯛ ꯂꯥꯛꯇ꯭ꯔꯕ ꯑꯉꯣꯝ ꯃꯥꯒꯤ ꯆꯤꯟꯁꯦꯝꯁꯤ ꯈꯪꯒꯦ ꯏꯆꯦꯝ ꯑꯗꯨꯗ ꯆꯠꯂꯣ ꯅꯣꯡꯌꯥꯏ꯫ ꯊꯦꯡꯈꯔꯦ ꯏꯃꯥꯟ ꯅꯣꯡꯊꯣꯟ ꯃꯅꯥꯛꯇ ꯇꯥꯛꯄꯤꯔꯛꯂꯦ ꯃꯆꯦꯅ꯫ ꯅꯣꯡꯌꯥꯏ ꯕꯨꯙꯤ ꯇꯥꯈꯔꯦ꯫ ꯈꯨꯃꯟ ꯕꯨꯙꯤ ꯂꯥꯛꯄꯗ ꯅꯣꯡꯌꯥꯏ ꯃꯩꯒꯨꯝ ꯍꯧꯔꯛꯏ꯫ ꯈꯨꯃꯟ ꯃꯥꯅ ꯂꯥꯛꯄꯗ ꯌꯧꯔꯦ ꯑꯣꯛꯆꯤꯟ ꯈꯣꯡꯗꯨꯗ꯫ ꯍꯪꯉꯦ ꯑꯆꯟ ꯑꯣꯛꯇ ꯆꯥꯎꯕ ꯂꯩꯍꯧꯔꯤ ꯍꯥꯏꯔꯦ꯫ ꯍꯥꯏꯔꯤꯉꯩꯗ ꯅꯣꯡꯊꯣꯝꯕ ꯂꯥꯡꯒꯣꯜ ꯃꯣꯔꯥ ꯇꯣꯡꯗꯨꯅ ꯀꯣꯔꯧ ꯃꯉꯥꯟ ꯐꯕꯒꯨꯝ ꯀꯪꯂꯥ ꯂꯥꯈꯣꯡ ꯇꯝꯗꯨꯅ ꯊꯧꯒꯠꯂꯛꯂꯦ ꯂꯥꯡꯒꯣꯏꯗꯣ꯫ ꯈꯝꯕ ꯃꯀꯨ ꯎꯔꯛꯂꯦ꯫ ꯎꯔꯦ ꯈꯝꯕ ꯃꯥꯕꯨꯁꯨ ꯃꯀꯨ ꯆꯥꯎꯕ ꯅꯣꯡꯊꯣꯟꯅ ꯃꯅꯥꯏꯁꯤꯡꯅ ꯆꯥꯎꯕꯗ꯫ ꯈꯝꯕ ꯅꯠꯇ꯭ꯔꯥ ꯁꯤꯕꯣ? ꯃꯥꯅꯤ ꯏꯉꯣ ꯅꯣꯡꯊꯣꯟꯕꯨ ꯀꯦꯒꯦ ꯂꯪꯒꯨꯝ ꯈꯔꯦꯗꯣ ꯃꯥꯗꯤ ꯀꯩꯗꯧꯔꯤꯕꯅꯣ ꯍꯪꯉꯨ ꯊꯤꯜꯂꯦ ꯍꯧꯖꯤꯛꯃꯛ꯫ ꯆꯥꯎꯕ ꯁꯥꯎꯏ ꯈꯝꯕꯕꯨ ꯅꯪꯗ꯭ꯔꯗꯨꯅ ꯂꯩꯍꯧꯔꯦ꯫ ꯈꯪꯈ꯭ꯔꯦ ꯆꯥꯎꯕ ꯃꯃꯥꯄꯨ ꯍꯪꯍꯟꯕꯗ ꯍꯥꯏꯔꯛꯂꯦ ꯇꯧꯅꯔꯤꯕ ꯋꯥꯔꯝꯗꯣ꯫ ꯆꯥꯎꯕ ꯃꯥꯅ ꯊꯥꯖꯗ꯭ꯔꯦ, ꯃꯆꯤꯟ ꯊꯤꯅ ꯉꯥꯡꯕꯅꯤ꯫ ꯆꯥꯎꯕ ꯑꯩꯅ ꯆꯩꯔꯅꯤ, ꯁꯤꯒꯤꯗꯃꯛ ꯀꯤꯅ ꯈꯨꯝꯕꯅꯤ, ꯃꯁꯛ ꯑꯁꯤ ꯌꯦꯡꯅꯤꯡꯗꯦ ꯍꯥꯏꯅ ꯆꯥꯎꯕ ꯁꯥꯎꯗꯨꯅ ꯌꯦꯡꯉꯝꯗꯔꯦ ꯂꯝꯖꯥꯕꯨ꯫ ꯂꯥꯡꯒꯣꯏ ꯈꯨꯅꯦꯠ ꯊꯤꯟꯗꯨꯅ ꯊꯧꯈ꯭ꯔꯦ ꯀꯪꯂꯥ ꯌꯧꯅꯕ꯫ ꯈꯨꯃꯟ ꯃꯥꯅ ꯃꯕꯨꯛꯇ ꯆꯨꯝꯕ ꯇꯥꯔꯦ ꯋꯥꯐꯝꯁꯤ, ꯑꯩꯕꯨ ꯎꯅꯤꯡꯗꯔꯦꯗ, ꯑꯩꯃꯛꯇꯤ ꯁꯤꯈ꯭ꯔꯒꯦ ꯈꯜꯂꯦ꯫ ꯂꯝꯖꯥ ꯈꯝꯕꯗꯨ ꯊꯥꯡꯒꯩ ꯁꯦꯡꯅ ꯈꯪꯗꯕ ꯍꯟꯕꯃꯗꯤ ꯇꯧꯔꯔꯣꯏ꯫ ꯏꯃꯥꯟ ꯃꯋꯥ ꯇꯥꯈꯤꯕꯦ, ꯏꯃꯥꯟ ꯏꯕꯨꯡꯉꯣ, ꯑꯩꯅꯤ ꯋꯥꯡꯂꯦꯟ ꯃꯤꯀꯨꯞ ꯑꯃꯠꯇ ꯉꯥꯏꯔꯝꯈꯣꯅꯦ ꯂꯝꯖꯥꯕꯨ ꯀꯧꯔꯦ ꯈꯨꯃꯟ ꯃꯍꯥꯛꯅ꯫ ꯇꯥꯈꯤꯗꯔꯦ ꯅꯣꯡꯊꯣꯝꯕ, ꯊꯧꯖꯤꯟꯈꯔꯦ ꯂꯥꯡꯒꯣꯏꯗꯣ꯫ ꯈꯝꯕ ꯁꯤꯕ ꯀꯤꯗꯔꯦ, ꯑꯆꯨꯝ ꯑꯔꯥꯟ ꯈꯟꯗꯔꯦ, ꯂꯥꯡꯒꯣꯏꯗꯨꯕꯨ ꯐꯥꯔꯒꯦ ꯅꯤꯡꯂꯗꯨꯅ ꯈꯝꯕꯅ ꯆꯔꯩ ꯄꯨꯝꯕꯨꯝ ꯇꯥꯈꯠꯂꯦ꯫ ꯇꯥꯟꯅꯔꯛꯂꯦ ꯂꯥꯡꯒꯣꯏꯗꯣ꯫ ꯈꯨꯃꯟ ꯍꯦꯟꯖꯤꯜꯂꯛꯇꯨꯅ ꯀꯪꯂꯥ ꯍꯥꯏꯖꯤꯜꯂꯝꯗꯥꯏꯗ ꯂꯥꯡꯒꯣꯏ ꯁꯃꯩ ꯐꯥꯈꯔꯦ꯫ ꯆꯥꯎꯕ ꯂꯦꯞꯂꯦ ꯃꯗꯨꯗ꯫ ꯆꯥꯎꯕ ꯍꯟꯅ ꯌꯦꯡꯕꯗ, "ꯏꯃꯥꯟ ꯏꯕꯨꯡꯉꯣ, ꯀꯔꯤꯅꯣ? ꯂꯝꯖꯥ ꯑꯩꯗꯤ ꯂꯣꯏꯖꯔꯦ ꯉꯁꯤ ꯑꯁꯤꯅ ꯃꯣꯏꯔꯥꯡꯗ" ꯍꯥꯏꯔꯗꯨꯅ ꯈꯝꯕꯅ ꯃꯥꯂꯦꯝ ꯂꯩꯗ ꯄꯛꯃꯈꯩ ꯃꯤꯠꯇ ꯄꯤꯕꯨ ꯇꯥꯗꯨꯅ ꯂꯦꯞꯅ ꯊꯋꯥꯏ ꯁꯣꯛꯇꯨꯅ ꯋꯥꯉꯥꯡ ꯐꯥꯎꯕ ꯉꯝꯗꯕ ꯎꯔꯦ ꯆꯥꯎꯕ ꯃꯀꯨꯅ꯫ ꯅꯨꯡꯁꯤꯗꯨꯅ ꯆꯥꯎꯕꯅ ꯊꯤꯅ ꯆꯩꯔꯦ ꯈꯝꯕꯕꯨ꯫ ꯍꯪꯉꯨꯕꯗ ꯋꯥꯔꯝꯗꯣ ꯇꯝꯂꯦ ꯈꯝꯕ ꯃꯀꯨꯗ꯫ ꯃꯣꯏꯔꯥꯡ ꯆꯥꯎꯕ ꯅꯣꯡꯊꯣꯝꯕ ꯍꯥꯏ ꯍꯥꯏ ꯇꯧꯕ ꯉꯝꯃꯦꯗ꯫ ꯐꯔꯦ ꯈꯝꯕ, ꯆꯦꯜꯂꯨꯅꯨ, ꯉꯥꯏꯔꯣ ꯀꯪꯂꯥ ꯃꯅꯨꯡꯗ ꯐꯝꯅ ꯃꯥꯅ ꯐꯪꯖꯔꯣ, ꯅꯣꯡꯕꯥꯟ ꯃꯥꯅ ꯁꯥꯕꯅꯤ ꯍꯥꯏꯗꯤ ꯃꯆꯤꯟ ꯊꯤꯕꯅꯤ, ꯏꯀꯨꯒꯤ ꯒꯨꯟ ꯑꯗꯣ ꯈꯪꯉꯣ꯫ ꯂꯥꯛꯑꯣ ꯆꯪꯁꯤ ꯀꯪꯂꯥꯗ꯫ ꯈꯝꯕ ꯉꯥꯏꯍꯥꯛ ꯈꯜꯂꯒ, ꯏꯃꯥꯟ ꯏꯕꯨꯡꯉꯣ, ꯆꯨꯝꯃꯤ, ꯀꯦꯒꯦ ꯂꯝꯖꯦꯟ ꯆꯦꯟꯗꯅ ꯀꯔꯤ ꯍꯥꯏꯅꯤ, ꯂꯩꯄꯥꯛꯅ ꯃꯥꯅ ꯂꯧꯕ ꯍꯥꯏꯕꯁꯦ, ꯃꯅꯥ ꯂꯧꯕ ꯍꯥꯏꯕꯁꯦ꯫ ꯈꯝꯕ ꯃꯥꯅ ꯃꯃꯥꯟꯅꯕ ꯂꯧꯁꯤꯡ ꯆꯥꯎꯕ ꯑꯣꯏꯕꯒꯤ ꯐꯪꯖꯕꯅꯤ ꯃꯅꯥꯗꯤ꯫ ꯈꯨꯃꯟ ꯄꯥꯡꯒꯜ ꯌꯥꯎꯗꯕ ꯃꯤꯡꯗꯥ ꯊꯤꯕ ꯏꯃꯥꯟꯒꯤ ꯂꯝꯖꯥ ꯑꯣꯏꯔꯤ ꯑꯩꯒꯤꯗꯤ꯫ ꯃꯄꯨ ꯁꯅꯥꯆꯣꯔꯣꯟꯗ ꯍꯪꯒꯠꯂꯒ ꯋꯥꯔꯝꯁꯤ ꯆꯦꯟꯖꯔꯨꯒꯦ ꯂꯝꯖꯦꯟꯁꯤ꯫ ꯁꯅꯥꯆꯣꯔꯣꯟ ꯍꯪꯒꯠꯄ ꯂꯦꯞꯄꯤꯌꯨꯒꯕ ꯏꯀꯨꯅ ꯄꯨꯟꯁꯤꯕꯤꯌꯨ ꯊꯨꯅꯃꯛ ꯍꯥꯏꯖꯔꯛꯂꯦ꯫ ꯈꯝꯕꯅ ꯐꯔꯦ, ꯆꯥꯎꯕ ꯌꯥꯕꯤꯔꯦ꯫ ꯆꯥꯎꯕ ꯃꯄꯨ ꯑꯗꯨꯗ ꯊꯥꯒꯠꯂꯛꯏ ꯈꯝꯕꯕꯨ꯫ ꯃꯀꯨ ꯃꯃꯥꯛ ꯑꯅꯤꯅ ꯍꯪꯒꯠꯂꯛꯂꯦ ꯅꯤꯡꯊꯧꯗ꯫ ꯃꯄꯨ ꯃꯣꯏꯔꯥꯡ ꯅꯤꯡꯊꯧꯅ ꯀꯦꯒꯦ ꯂꯩꯄꯥꯛ ꯑꯁꯤꯗꯤ ꯌꯨꯝꯒꯤ ꯂꯝꯒꯤ ꯅꯤꯡꯊꯧꯅꯤ, ꯑꯅꯤ ꯁꯨꯗꯦ ꯇꯧꯔꯦꯗꯣ꯫ ꯑꯩꯅ ꯑꯣꯏꯕ ꯅꯤꯡꯊꯧꯗꯤ ꯃꯥꯡꯒꯣꯟ ꯅꯤꯡꯊꯧ ꯇꯥꯔꯦꯗꯣ꯫ ꯈꯨꯃꯟ ꯁꯥꯖꯧ ꯏꯕꯨꯡꯉꯣ, ꯀ꯭ꯋꯥꯛꯇꯥ ꯀꯝꯃꯨꯔꯒꯅꯨ, ꯉꯥꯏꯔꯨ ꯎꯇ꯭ꯔꯥ ꯃꯈꯣꯡꯗ ꯅꯤꯡꯊꯧ ꯑꯩꯒꯤ ꯏꯅꯥꯛꯇ꯫ ꯅꯣꯡꯕꯥꯟ ꯃꯥꯅ ꯊꯨꯡꯉꯒ ꯑꯩꯅ ꯉꯛ ꯍꯦꯛ ꯍꯥꯏꯕꯗ ꯆꯣꯡꯁꯤꯟꯗꯨꯅ ꯅꯣꯡꯕꯥꯟꯒꯤ ꯇꯤꯡꯊꯣꯔꯛꯄ ꯃꯈꯨꯠꯇꯣ ꯇꯥꯎꯕ ꯂꯩꯁꯥ ꯄꯥꯏꯒꯦꯗꯤ ꯈꯨꯃꯟ ꯈꯨꯠꯆꯥꯎ ꯑꯗꯨꯅ ꯌꯩꯊꯣꯛꯂꯒ ꯃꯈꯨꯠꯇꯣ ꯂꯩꯁꯥ ꯄꯥꯏꯌꯨ, ꯅꯍꯥꯛꯅ ꯀꯦꯒꯦ ꯆꯣꯟꯅ ꯇꯤꯟꯕꯗ ꯄꯤꯒꯦ ꯂꯝꯖꯦꯟ ꯃꯅꯥꯗꯣ꯫ ꯅꯣꯡꯕꯥꯟ ꯃꯥꯅ ꯂꯥꯟꯕꯁꯤ ꯂꯤꯒꯦ, ꯂꯩꯄꯥꯛ ꯇꯥꯁꯅꯨ, ꯈꯨꯃꯟ ꯂꯝꯖꯦꯟ ꯆꯦꯜꯂꯨꯅꯨ, ꯈꯥꯝꯕꯤꯔꯛꯂꯦ ꯅꯤꯡꯊꯧꯅ꯫ ꯈꯝꯕ ꯃꯈꯨꯠ ꯂꯣꯟꯅꯔꯦ꯫ ꯀꯩꯈꯥ ꯅꯣꯟꯕ ꯁꯥꯒꯨꯝꯅ ꯌꯣꯜꯂꯛꯄꯗ ꯉꯥꯛꯄꯤꯌꯨ, ꯂꯥꯜꯂꯕ ꯀꯥꯗ ꯀꯟꯕꯤꯌꯨ, ꯀ꯭ꯋꯥꯛꯇꯥ ꯂꯝꯖꯦꯟ ꯆꯦꯟꯖꯒꯦ ꯄꯤꯅꯕꯤꯌꯨ꯫ ꯃꯄꯨꯅ ꯍꯪꯒꯠꯆꯔꯦ ꯂꯝꯖꯥꯅ꯫ ꯀꯔꯤ ꯋꯥꯅꯣ ꯅꯤꯡꯊꯧꯕ, ꯀꯦꯒꯦ ꯂꯝꯒꯨꯝ ꯈꯤꯗ꯭ꯔꯕ ꯑꯣꯏꯈ꯭ꯔꯦ, ꯋꯥꯡꯂꯦꯟ ꯀꯌꯥꯕꯨ ꯍꯧꯖꯤꯛ ꯂꯝꯊꯥꯔꯝꯃꯅꯤ, ꯀꯔꯝꯗꯧꯅꯤ ꯅꯍꯥꯛꯇꯤ? ꯇꯥꯛꯄꯤꯈꯔꯦ ꯃꯄꯨꯅ꯫ ꯕꯤꯁꯅꯨ ꯀ꯭ꯔꯤꯄꯥ ꯂꯩꯔꯒ ꯊꯥꯔꯝꯁꯅꯨ ꯏꯅꯤꯡꯊꯧ, ꯅꯅꯥꯏ ꯈꯝꯕ ꯆꯦꯟꯖꯒꯦ ꯅꯤꯖꯔꯛꯂꯦ, ꯌꯥꯗꯔꯦ, ꯆꯦꯟꯖꯔꯨꯔꯣ ꯅꯤꯡꯊꯧꯕ꯫ ꯊꯣꯏꯖꯧ ꯉꯁꯤ ꯂꯝꯖꯦꯟꯗ ꯅꯣꯡꯌꯥꯏ ꯃꯪꯒꯣꯜ ꯑꯣꯏꯖꯧꯀꯣ, ꯕꯣꯔ ꯄꯤꯔꯦ, ꯈꯝꯕ ꯅꯤꯡꯊꯧ ꯈꯣꯏꯔꯝꯃꯦ꯫ ꯆꯥꯎꯕ ꯃꯥꯅ ꯄꯨꯗꯨꯅ ꯀꯪꯂꯥꯗꯒꯤ ꯊꯣꯔꯛꯂꯦ꯫ ꯀꯪꯂꯥ ꯍꯦꯟꯗꯣꯔꯛꯄꯗ ꯐꯩꯔꯣꯏꯖꯥꯝꯕ ꯍꯪꯂꯛꯏ, ꯏꯕꯥꯏ ꯂꯥꯛꯇꯦ ꯏꯃꯥꯟꯕꯨ, ꯈꯪꯗꯦ ꯀꯩꯗꯧꯔꯕꯅꯣ? ꯈꯨꯃꯟ ꯃꯋꯥ ꯇꯥꯕꯗ ꯌꯣꯡ ꯄꯥꯄꯤ ꯈꯪꯒꯅꯤꯗꯣ, ꯑꯌꯨꯛ ꯉꯥꯟꯗ꯭ꯔꯤꯉꯩꯗꯒꯤ ꯆꯠꯂꯣ ꯅꯁꯦꯟ ꯂꯣꯏꯅꯈꯣ꯫ ꯁꯤꯟꯁꯨ ꯄꯥꯠꯁꯨ ꯍꯥꯏꯕꯕꯨ ꯍꯧꯖꯤꯛ ꯐꯥꯎꯕ ꯂꯥꯛꯇꯕ꯫ ꯐꯩꯔꯣꯏꯖꯥꯝꯕ ꯃꯆꯥꯗꯣ ꯃꯁꯦꯟ ꯃꯄꯥ ꯎꯗꯔꯤ꯫ ꯃꯥꯒꯤ ꯃꯕꯨꯛ ꯑꯗꯨꯗ ꯋꯥꯈꯜ ꯑꯃ ꯂꯥꯛꯇꯨꯅ ꯈꯨꯃꯟ ꯆꯅꯨ ꯂꯥꯏꯔꯕꯤ ꯈꯝꯅꯨ ꯃꯥꯕꯨ ꯊꯥꯗꯨꯅ ꯂꯣꯏꯅꯥꯏ ꯏꯅꯦ ꯃꯆꯥꯕꯨ ꯄꯤꯛꯅ ꯎꯟꯕꯨ ꯅꯪꯂꯕꯤ ꯍꯥ ꯈꯝꯅꯨ ꯍꯥꯏꯅ ꯀꯧꯏ ꯁꯛꯂꯗꯨꯅ ꯀꯥꯔꯛꯏ ꯗꯦ ꯇꯥꯈꯤꯗ꯭ꯔꯦꯗꯣ ꯃꯄꯥ ꯃꯁꯦꯜ ꯎꯔꯛꯂꯦ꯫ ꯃꯄꯥ ꯇꯟꯅ ꯀꯧꯖꯔꯛꯏ꯫ ꯈꯨꯖꯤꯟ ꯃꯄꯥꯟ ꯁꯥꯕꯒꯤ ꯐꯩꯔꯣꯏ ꯖꯥꯝꯕꯩ ꯗꯁꯥꯗꯣ ꯀꯣꯛꯏ ꯃꯇꯝ ꯑꯗꯨꯗ꯫ ꯉꯁꯤ ꯅꯆꯦꯟ ꯈꯨꯃꯟꯕꯨ ꯅꯣꯡꯕꯥꯟ ꯃꯥꯅ ꯄꯜꯍꯜꯂꯦ꯫ ꯋꯥꯔꯝ ꯑꯁꯤꯗꯤ ꯇꯝꯃꯦ ꯆꯥꯎꯕ ꯃꯆꯥꯗ ꯐꯩꯔꯣꯏ ꯖꯥꯝꯕ ꯁꯦꯂꯨꯡꯕ ꯐꯔꯦ ꯄꯟꯊꯧ ꯏꯕꯨꯡꯉꯣ꯫ ꯅꯣꯡꯕꯥꯟ ꯃꯥꯒꯤ ꯂꯝꯖꯦꯟꯗꯣ ꯂꯅꯥꯏ ꯂꯝꯖꯦꯟ ꯇꯥꯍꯟꯒꯦ꯫ ꯏꯁꯦꯟ ꯑꯉꯥꯡꯅ ꯆꯦꯟꯕꯗꯤ ꯄꯅꯥ ꯂꯝꯖꯦꯟ ꯑꯣꯏꯍꯟꯒꯦ ꯍꯥꯏꯔꯦ ꯃꯄꯥ ꯆꯥꯎꯕꯗ꯫ ꯀꯔꯝ ꯍꯥꯏꯅ ꯊꯣꯛꯍꯟꯕ ꯍꯪꯉꯤ ꯃꯄꯥ ꯆꯥꯎꯕꯅ꯫ ꯃꯄꯨ ꯌꯥꯊꯪ ꯍꯥꯏꯗꯅ ꯑꯍꯥꯏꯕꯕꯨ ꯁꯥꯗꯨꯅ ꯆꯦꯟꯕ ꯃꯥꯒꯤ ꯂꯝꯖꯦꯟꯅꯤ꯫ ꯏꯁꯦꯟ ꯈꯨꯃꯟ ꯃꯥꯒꯤꯅ ꯅꯤꯡꯊꯧ ꯌꯥꯊꯪ ꯑꯣꯏꯕꯅꯤ꯫ ꯃꯥꯒꯤ ꯂꯝꯖꯦꯟ ꯑꯗꯨꯕꯨ ꯂꯧꯐꯝ ꯊꯣꯛꯇꯦ ꯄꯟꯊꯧꯕꯨ꯫ ꯃꯆꯥꯏ ꯃꯋꯥ ꯇꯥꯕꯗ ꯐꯩꯔꯣꯏ ꯖꯥꯝꯕ ꯆꯨꯝꯃꯤꯕꯣ, ꯆꯠꯂꯨ ꯅꯪꯅ ꯄꯨꯈꯔꯣ, ꯆꯦꯜꯍꯜꯂꯨꯔꯣ ꯅꯁꯦꯟꯁꯦ꯫ ꯊꯣꯏꯍꯜꯂꯨꯀꯣ ꯅꯍꯥꯛꯅ ꯄꯟꯊꯧ ꯏꯕꯨꯡꯉꯣ, ꯊꯣꯏꯍꯟꯒꯦ ꯈꯨꯃꯟ ꯏꯁꯦꯟ ꯁꯣꯏꯗꯅ꯫ ꯍꯣꯔꯦꯟꯁꯤꯗ ꯅꯣꯡꯕꯥꯟꯅ ꯂꯝꯍꯦꯟꯕ ꯃꯤꯅꯤꯅ ꯃꯥꯅ ꯍꯥꯟꯅ ꯊꯨꯡꯂꯕ ꯊꯣꯛꯂꯔꯅꯤ ꯃꯅꯥꯏꯗꯤ꯫ ꯄꯤꯕꯤꯔꯝꯕ ꯌꯥꯗꯔꯤ, ꯊꯤꯡꯕꯤꯔꯝꯈꯣ ꯁꯤꯗꯗꯤ ꯃꯇꯨꯡ ꯊꯣꯛꯄ ꯑꯗꯨꯗꯤ꯫ ꯃꯗꯨ ꯈꯪꯗꯦ ꯏꯄꯥꯅ ꯃꯥꯅ ꯑꯗꯨ ꯊꯤꯡꯕꯗꯤ ꯏꯇꯤꯛꯅꯤ ꯏꯄꯥꯒꯤ ꯃꯌꯦꯛꯅ ꯇꯥꯕ ꯑꯃꯁꯨ ꯋꯥꯁꯤ꯫ ꯏꯄꯥꯅ ꯅꯤꯡꯊꯧ ꯌꯧꯔꯨꯔꯕꯅꯤ ꯅꯣꯡꯕꯥꯟ ꯍꯥꯟꯅ ꯀꯨꯝꯕꯒꯤ ꯉꯁꯤ ꯊꯨꯡꯉꯨꯔꯁꯅꯨ ꯍꯪꯆꯤꯠ ꯃꯁꯦꯝ ꯑꯗꯨꯗ ꯊꯨꯡꯉꯣ ꯅꯁꯦꯟ ꯅꯕꯥꯏꯅ ꯀꯦꯒꯦ ꯑꯃꯠꯇ ꯀꯨꯝꯍꯜꯂꯣꯏ ꯊꯤꯡꯒꯦ ꯃꯗꯨ ꯐꯥꯎꯕꯗꯨꯝ꯫ ꯏꯄꯥ ꯃꯥꯅ ꯄꯤꯍꯜꯂꯣꯏ ꯅꯪꯅ ꯍꯥꯏꯒꯨꯝ ꯅꯗꯧꯒꯨꯝ ꯃꯄꯨ ꯁꯅꯥ ꯌꯥꯊꯪꯅ ꯆꯦꯟꯕ ꯅꯁꯦꯟ ꯂꯥꯛꯇꯅ ꯌꯥꯊꯪ ꯁꯥꯕ ꯅꯣꯡꯕꯥꯟꯗ ꯃꯥꯅ ꯄꯤꯅꯤ ꯀꯔꯝꯅ? ꯀ꯭ꯋꯥꯛꯇꯥ ꯃꯌꯥꯏ ꯂꯝꯕꯤꯗ ꯅꯁꯦꯟ ꯑꯉꯥꯡ ꯄꯨꯗꯨꯅ ꯀꯨꯝꯃꯣ ꯊꯤꯜꯂꯦ ꯅꯍꯣꯏꯅꯤ ꯇꯥꯛꯄꯤꯈꯔꯦ꯫ ꯃꯄꯥꯅ ꯐꯩꯔꯣꯏ ꯖꯥꯝꯕ ꯈꯝꯕꯒ ꯀꯨꯝꯊꯔꯛꯂꯦ ꯀ꯭ꯋꯥꯛꯇꯥꯗ꯫ ꯃꯁꯦꯟ ꯃꯕꯥꯏ ꯂꯥꯛꯄꯗ ꯌꯧꯔꯦ ꯐꯧꯒꯥꯛꯆꯥꯎ ꯏꯈꯥꯏ꯫ ꯃꯗꯨꯗꯒꯤ ꯎꯔꯛꯂꯦ ꯆꯔꯣꯠ ꯂꯥꯡꯅꯥ ꯊꯦꯠꯈꯔꯦ꯫ ꯂꯝꯖꯦꯟ ꯊꯥꯗꯧꯔꯦ ꯍꯥꯏꯕ ꯐꯩꯔꯣꯏ ꯖꯥꯝꯕ ꯃꯁꯦꯟꯗ ꯁꯦꯜꯍꯧꯔꯦꯟ ꯏꯕꯨꯡꯉꯣꯇꯣ ꯀꯔꯝꯅ ꯂꯝꯖꯦꯟ ꯊꯥꯗꯧꯔꯦ? ꯊꯥꯔꯁꯅꯨ ꯏꯕꯥꯏꯕꯨ ꯊꯥꯍꯟꯕ ꯌꯥꯗ꯭ꯔꯤ ꯑꯉꯥꯡ꯫ ꯊꯣꯏꯕ ꯊꯣꯏꯗꯕꯗꯤ ꯋꯥ ꯉꯥꯛꯁꯨ ꯅꯠꯇꯦ ꯁꯥꯖꯧ꯫ ꯑꯄꯪꯕ ꯇꯥꯅꯤ ꯑꯩꯈꯣꯏ ꯈꯥꯝꯍꯧꯕꯅ ꯆꯨꯝꯒꯅꯤ ꯂꯥꯎꯔꯦ ꯐꯩꯔꯣꯏ ꯖꯥꯝꯕꯅ ꯍꯥꯏ ꯍꯥꯏ ꯃꯣꯏꯔꯥꯡ ꯁꯥ꯫ ꯀꯣꯟꯅ ꯆꯦꯟꯕ ꯂꯝꯖꯦꯟꯗꯤ ꯅꯤꯡꯊꯧ ꯄꯅꯥ ꯂꯝꯖꯦꯟꯅꯤ꯫ ꯄꯅꯥ ꯂꯝꯖꯦꯟ ꯆꯦꯟꯗ꯭ꯔꯤꯉꯩ ꯆꯥꯛꯃꯥꯡ ꯂꯝꯖꯦꯟ ꯌꯥꯗꯦ꯫ ꯃꯄꯨ ꯁꯅꯥ ꯌꯥꯊꯪꯅꯤ ꯂꯅꯥꯏ ꯂꯝꯖꯦꯟ ꯆꯦꯟꯐꯗꯦ꯫ ꯐꯩꯔꯣꯏ ꯖꯥꯝꯕꯩ ꯃꯋꯥꯗꯨ ꯍꯦꯛ ꯇꯥꯕꯗ ꯃꯌꯥꯝꯗꯣ ꯚꯥꯂꯣ ꯂꯝꯖꯦꯟ ꯇꯣꯛꯑꯦꯗꯅ ꯂꯅꯥꯏ ꯇꯥꯔꯦ ꯑꯩꯈꯣꯏꯁꯦ ꯂꯦꯞꯂꯦ ꯃꯌꯥꯝ ꯑꯗꯨ ꯇꯣꯛꯂꯦ ꯅꯣꯡꯕꯥꯟ ꯃꯥꯅ꯫ ꯀꯔꯤꯅꯣ? ꯊꯥꯔꯣ ꯊꯤꯜꯂꯦ ꯊꯥꯔꯣꯅꯦ, ꯂꯩꯀꯥꯏ ꯂꯥꯛꯄ ꯊꯥꯔꯣꯅꯦ, ꯇꯥꯛꯁꯤꯜꯂꯛꯂꯦ ꯅꯣꯡꯕꯥꯟꯅ꯫ ꯅꯣꯡꯕꯥꯟ ꯃꯋꯥ ꯇꯥꯕꯗ, "ꯀꯔꯤ ꯋꯥꯅꯣ ꯁꯦꯂꯨꯡꯕ, ꯅꯪꯅ ꯅꯝꯊꯥꯛ ꯇꯧꯗꯨꯅ ꯍꯟꯅ ꯍꯟꯅ ꯄꯤꯖꯔꯦ, ꯂꯨꯄꯥ ꯌꯦꯜꯂꯦ, ꯉꯥꯎꯍꯜꯂꯦ, ꯃꯤꯅꯝꯕꯁꯨ ꯉꯥꯡꯍꯜꯂꯦ꯫ ꯌꯧꯔꯝꯃꯅꯤ ꯅꯤꯡꯊꯧꯗ, ꯍꯧꯖꯤꯛ ꯃꯁꯦꯟ ꯃꯕꯥꯏꯅ ꯌꯥꯊꯪ ꯄꯨꯗꯨꯅ ꯂꯥꯛꯑꯦ ꯊꯨꯡꯉꯦ ꯍꯥꯏꯔꯔꯦ꯫ ꯃꯁꯦꯟ ꯄꯅꯥ ꯂꯥꯀꯣꯛꯅꯤ, ꯁꯦꯂꯨꯡꯕꯅꯤ ꯃꯕꯥꯏꯁꯨ ꯅꯠꯇꯦ, ꯆꯨꯝꯅꯩ ꯃꯤꯆꯝꯁꯨ ꯑꯅꯤꯁꯤꯒꯤ ꯃꯋꯥꯕꯨ ꯅꯝꯊꯦꯛꯇꯅ ꯑꯩꯈꯣꯏꯅ ꯂꯝꯊꯥꯔꯕꯗꯤ ꯇꯣꯛꯑꯦ꯫ ꯍꯌꯦꯡ ꯎꯆꯥꯟ ꯃꯈꯣꯡꯉꯦ, ꯍꯣꯔꯦꯟ ꯀꯪꯂꯥ ꯌꯧꯗꯔꯦ꯫ ꯂꯝꯊꯥꯔꯝꯃꯒꯅ ꯁꯨꯝꯃ ꯁꯦꯂꯧꯔꯣꯝꯗ ꯀꯨꯝꯊꯔꯦ꯫ ꯐꯩꯔꯣꯏꯖꯥꯝꯕꯒꯤ ꯃꯋꯥ ꯅꯝꯊꯦꯛꯇꯨꯅ ꯑꯩꯈꯣꯏꯗꯤ ꯉꯝꯖꯔꯔꯣꯏ ꯂꯝꯊꯥꯕ, ꯂꯩꯀꯥꯏ ꯂꯥꯛꯄ ꯃꯔꯤꯅꯦ ꯃꯌꯥꯝ ꯑꯗꯨꯅ ꯌꯥꯗꯔꯦ꯫ ꯅꯠꯇ꯭ꯔꯦ ꯊꯥꯔꯣꯅꯦ, ꯌꯥꯝꯕ ꯇꯛꯁꯤꯜꯂꯛꯏ ꯅꯣꯡꯕꯥꯟꯅ꯫ ꯂꯝꯖꯦꯟ ꯊꯥꯅꯨ ꯃꯣꯏꯔꯥꯡ ꯁꯥ, ꯍꯟꯅ ꯍꯟꯅ ꯂꯥꯎꯔꯛꯏ ꯐꯩꯔꯣꯏꯖꯥꯝꯕ ꯁꯦꯂꯨꯡꯕ ꯀꯣꯡꯌꯥꯟꯕ, ꯊꯥꯔꯣꯅꯦ ꯅꯈꯣꯏ ꯇꯥꯏꯑꯣꯟꯅꯅꯕꯅꯤ, ꯂꯝꯖꯦꯟ ꯊꯥꯔꯣ ꯍꯥꯏꯕꯅꯤ꯫ ꯆꯥꯛ ꯆꯃꯥꯡ ꯀꯨꯝꯈ꯭ꯔꯒ ꯍꯧꯖꯤꯛ ꯐꯥꯎꯕ ꯂꯝꯊꯥꯗꯦ, ꯊꯥꯔꯣ ꯍꯥꯏꯕꯅꯤ, ꯊꯥꯔꯣ, ꯊꯥꯔꯣ꯫ ꯊꯥꯔꯦꯅꯦ ꯇꯛꯁꯤꯜꯂꯛꯏ ꯂꯝꯖꯦꯟꯗꯨ ꯂꯩꯀꯥꯏ ꯂꯥꯛꯄ ꯃꯔꯤꯅ꯫ ꯉꯝꯃꯣꯏ ꯅꯣꯡꯕꯥꯟ ꯑꯩꯈꯣꯏꯗꯤ, ꯆꯥꯎꯕ ꯂꯧꯁꯤꯡ ꯆꯥꯎꯏꯗꯣ, ꯊꯥꯡꯗ ꯍꯩꯕ ꯊꯣꯡꯂꯦꯟꯒꯤ ꯀꯤꯖꯩ ꯃꯄꯥ ꯃꯀꯨꯕꯨ ꯁꯅꯥ ꯌꯥꯊꯪ ꯂꯥꯏꯔꯤꯉꯩꯗ ꯁꯅꯥ ꯌꯥꯊꯪ ꯂꯩꯔꯤꯗꯣ ꯉꯝꯖꯔꯔꯣꯏ ꯂꯝꯊꯥꯕ, ꯌꯥꯈꯤꯗꯔꯦ ꯃꯔꯤꯗꯣ꯫ ꯅꯣꯡꯕꯥꯟ ꯃꯥꯅ ꯋꯥꯁꯛꯂꯦ, ꯅꯣꯡꯕꯥꯟ ꯑꯩꯒꯤ ꯁꯔꯨꯛꯅꯤ, ꯈꯟꯕꯤꯒꯅꯨ ꯑꯗꯨꯒꯤ꯫ ꯆꯥꯎꯕ ꯂꯧꯁꯤꯡ ꯑꯄꯨꯝꯕ ꯇꯔꯦꯠ ꯁꯦꯟꯅ ꯆꯥꯏꯗꯨꯅ ꯀꯦꯒꯦ ꯀꯪꯂꯥ ꯃꯦꯟꯒꯦꯗꯣ꯫ ꯊꯣꯡꯂꯦꯟ 10 ꯊꯥꯡ ꯄꯥꯏꯕ ꯄꯥꯏꯍꯩꯗꯔꯥ ꯏꯄꯥꯗꯤ? ꯀꯦꯒꯦ ꯂꯩꯄꯥꯛ ꯑꯁꯤꯗ ꯐꯝꯃꯤ ꯈ꯭ꯋꯥꯏꯒꯤ ꯃꯀꯣꯛꯇ, ꯊꯣꯡꯂꯦꯟ ꯃꯥꯒꯤ ꯃꯊꯛꯇ ꯏꯄꯥ ꯑꯉꯣꯝ ꯅꯤꯡꯊꯧꯅꯤ, ꯏꯃꯥ ꯈꯨꯔꯥꯏ ꯂꯩꯃꯅꯤ꯫ ꯀꯔꯤ ꯀꯔꯤ ꯃꯗꯨꯕꯨ ꯑꯉꯣꯝ ꯄꯣꯛꯄ ꯂꯥꯏꯗꯨꯅ ꯅꯣꯡꯕꯥꯟ ꯁꯥꯈꯤ ꯑꯣꯏꯁꯅꯨ, ꯑꯩꯒꯤ ꯁꯔꯨꯛ ꯑꯣꯏꯖꯒꯦ꯫ ꯇꯧꯕꯩ ꯇꯧꯕ ꯅꯣꯡꯕꯥꯟꯕꯨ ꯂꯩꯔꯕꯗꯤ ꯄꯨꯝꯕꯁꯦ ꯆꯥꯝꯗꯨꯅꯁꯨ ꯀꯣꯛꯂꯔꯣꯏ, ꯁꯨꯗꯨꯅꯁꯨ ꯆꯠꯂꯔꯣꯏ꯫ ꯉꯁꯥꯏ ꯍꯥꯏꯗꯣꯛꯈ꯭ꯔꯕ ꯋꯥꯐꯝ ꯑꯗꯨ ꯃꯌꯥꯝꯒꯤ ꯌꯧꯔꯔꯤꯅꯤ ꯅꯤꯡꯊꯧꯗ꯫ ꯍꯧꯖꯤꯛ ꯐꯅ ꯁꯦꯡꯅꯁꯨ ꯄꯨꯝꯁꯦꯡ ꯁꯦꯡꯕ ꯌꯥꯔꯔꯣꯏ꯫ ꯃꯥꯡꯕꯩ ꯃꯥꯡꯕ ꯃꯥꯡꯕꯤꯔꯣ, ꯑꯩꯒꯤꯗꯗ ꯂꯦꯞꯂꯒ ꯑꯩꯉꯣꯟꯗꯗ ꯇꯥꯕꯤꯔꯣ꯫ ꯄꯣꯛꯄꯗꯒꯤ ꯇꯥꯜꯂꯛꯄ ꯏꯄꯥꯏ ꯃꯔꯟ ꯍꯟꯗꯛꯇ ꯊꯥꯒꯦ ꯀꯪꯂꯥ ꯂꯥꯈꯣꯡꯗ, ꯀꯤꯕꯤꯔꯨꯅꯨ ꯊꯥꯕꯤꯔꯣ ꯍꯥꯏꯔꯦ ꯅꯣꯡꯕꯥꯟ꯫ ꯃꯍꯥꯛꯀꯤ ꯑꯔꯩ ꯑꯔꯩ ꯃꯈꯩ ꯇꯤꯡꯉꯛꯂꯦ, ꯍꯟꯅ ꯍꯟꯅ ꯍꯥꯏꯔꯛꯏ, ꯂꯦꯞꯄ ꯂꯩꯇꯦ ꯅꯣꯡꯕꯥꯟꯅ꯫ ꯑꯣꯏꯕꯩ ꯑꯣꯏꯕ ꯆꯨꯝꯃꯤ ꯍꯥꯏ, ꯁꯣꯏꯅꯨ ꯅꯣꯡꯕꯥꯟ ꯊꯥꯔꯒꯦ ꯌꯥꯔꯦ꯫ ꯈꯨꯡꯈꯥ ꯃꯈꯩꯅ ꯈꯨꯟꯊꯛ ꯃꯈꯩ ꯌꯥꯗꯔꯦ, ꯃꯌꯥꯝ ꯑꯗꯨ ꯌꯦꯠꯅꯔꯦ꯫ ꯈꯨꯡꯈꯥ ꯃꯈꯩ ꯑꯗꯨꯅ ꯈꯨꯟꯊꯛ ꯌꯥꯕꯩ ꯇꯧꯕꯅꯤ ꯍꯥꯏꯅꯤ꯫ ꯑꯩꯈꯣꯏ ꯈꯨꯡꯈꯥꯗ ꯄꯅꯥ ꯄꯅꯥ ꯑꯣꯏꯕꯒꯤ ꯊꯣꯏꯅꯤꯡꯕꯒꯤ ꯍꯧꯅꯩꯅ ꯇꯥꯍꯟꯒꯅꯤ ꯇꯥꯍꯜꯂꯨ ꯑꯄꯥꯝꯕꯗ ꯐꯔꯦꯗꯣ ꯍꯥꯏꯅ ꯅꯜꯂꯦ ꯈꯨꯟꯊꯛꯇ ꯀꯤꯔꯛꯇꯨꯅ ꯌꯥꯈꯔꯦ꯫ ꯅꯨꯄꯥ 44ꯅ ꯂꯩꯀꯥꯏ ꯂꯥꯛꯄ ꯑꯅꯤ ꯑꯃ, ꯑꯅꯤ ꯑꯃꯅ ꯅꯣꯡꯕꯥꯟꯗ ꯂꯝꯊꯥꯅꯕ ꯇꯧꯔꯛꯂꯦ꯫ ꯁꯪꯉꯝ ꯑꯃ ꯀꯣꯟꯊꯅ ꯂꯦꯞꯂꯦ ꯅꯣꯡꯕꯥꯟ ꯑꯄꯥꯟꯕ꯫ ꯃꯌꯥꯝ ꯃꯥꯡꯗ ꯊꯝꯕꯤꯔꯦ ꯂꯝꯖꯦꯟ ꯑꯗꯨ ꯊꯥꯔꯛꯂꯦ꯫ ꯐꯩꯔꯣꯏꯖꯥꯝꯕ ꯁꯥꯎꯗꯨꯅ ꯎꯠꯂꯦ ꯁꯒꯣꯜ ꯁꯥꯃꯩꯗꯨ꯫ ꯃꯌꯥꯝ ꯆꯦꯟꯈꯠꯂꯛꯄꯗ ꯅꯣꯡꯕꯥꯟ ꯃꯥꯅ ꯃꯌꯥꯝꯗꯨ ꯍꯦꯟꯒꯠꯂꯛꯂꯦ꯫ ꯀ꯭ꯋꯥꯛꯇꯥ ꯈꯨꯜꯂꯛꯇ ꯊꯦꯡꯅꯩ ꯈꯨꯃꯟ ꯃꯁꯦꯟ ꯃꯕꯥꯏꯒ꯫ ꯅꯣꯡꯕꯥꯟꯅ ꯈꯨꯃꯟ ꯏꯇꯥꯎ ꯃꯣꯏꯔꯥꯡ ꯅꯤꯡꯊꯧ ꯀꯔꯤ ꯍꯥꯏꯒꯦ ꯍꯪꯖꯔꯛꯏ꯫ ꯈꯝꯕꯅ ꯀꯔꯤ ꯍꯥꯏꯅꯤ, ꯆꯦꯟꯗꯨꯝ ꯆꯦꯜꯂꯨ ꯍꯥꯏꯔꯛꯏ꯫ ꯅꯣꯡꯕꯥꯟꯅ ꯆꯦꯜꯂꯁꯤꯅꯦ ꯏꯇꯥꯎ ꯑꯁꯤꯗꯒꯤ ꯁꯨꯝꯃ꯫ ꯈꯝꯕꯅ ꯀꯔꯤ ꯋꯥꯅꯣ ꯅꯣꯡꯕꯥꯟ, ꯍꯟꯗꯛ ꯃꯨꯛꯇꯤꯅꯦ ꯍꯥꯏꯔꯦ ꯑꯃꯨꯛꯀ ꯍꯥꯏꯅꯨꯀꯣ, ꯅꯪꯒꯨꯝꯕꯒꯤ ꯃꯦꯟ ꯇꯣꯡꯅ ꯆꯦꯟꯕ ꯃꯤ ꯃꯥꯟꯅ ꯎꯕ꯭ꯔꯣ? ꯃꯊꯣꯏ ꯊꯣꯛꯀꯤ ꯃꯊꯣꯏ ꯊꯣꯛ, ꯃꯀꯣꯟ ꯊꯣꯛꯀꯤ ꯃꯀꯣꯟ ꯊꯣꯛ, ꯆꯦꯜꯂꯝꯃꯨ ꯉꯝꯕ ꯃꯈꯩ, ꯉꯝꯕ ꯃꯈꯩ ꯅꯇꯥꯎꯗꯤ ꯍꯟꯗꯣꯛꯂꯒ ꯇꯥꯜꯂꯛꯀꯦ꯫ ꯈꯝꯕꯩ ꯃꯋꯥ ꯇꯥꯕꯗ ꯅꯣꯡꯕꯥꯟ ꯉꯥꯏꯅ ꯉꯥꯏꯅ ꯆꯦꯜꯂꯝꯒꯦ, ꯇꯥꯟꯕꯤꯔꯛꯎ ꯏꯇꯥꯎꯕꯨ꯫ ꯉꯥꯏꯅꯨ ꯅꯣꯡꯕꯥꯟ ꯅꯤꯡꯊꯧꯗ ꯍꯥꯀꯠꯀꯦꯔꯥ ꯉꯥꯏ ꯍꯥꯏꯅ ꯍꯥꯏꯕꯤꯔꯛꯂꯦ꯫ ꯅꯣꯡꯕꯥꯟꯗꯣ ꯈꯝꯕꯩ ꯃꯋꯥ ꯇꯥꯕꯗ ꯍꯥꯏꯕꯅꯤ, ꯃꯔꯨꯞ ꯑꯣꯏꯕꯩ ꯉꯥꯏꯔꯣꯏ ꯉꯥꯏꯅꯨ ꯍꯥꯏꯔꯒ ꯍꯥꯏꯅ ꯅꯣꯡꯕꯥꯟ ꯈꯨꯝꯃꯛꯏ꯫ ꯅꯣꯡꯕꯥꯟ ꯑꯗꯨꯝ ꯆꯦꯟꯈꯔꯦ, ꯃꯁꯦꯟ ꯃꯕꯥꯏ ꯀꯨꯝꯃꯛꯏ꯫ ꯂꯩꯀꯥꯏ ꯂꯥꯛꯄ ꯃꯔꯤꯅ ꯊꯧꯒꯠꯂꯛꯏ ꯃꯌꯥꯝꯗꯣ꯫ ꯐꯩꯔꯣꯏꯖꯥꯝꯕ ꯁꯦꯜꯂꯨꯡꯕ ꯈꯨꯠꯇ ꯄꯥꯏꯕ ꯁꯥꯖꯩꯅ ꯅꯤꯡꯂꯦ ꯐꯨꯒꯦ ꯃꯌꯥꯝꯗꯣ꯫ ꯃꯆꯤꯟ ꯊꯣꯛꯂꯦ ꯉꯁꯤꯗꯤ ꯌꯩꯒꯦ ꯍꯦꯛꯇ ꯉꯝꯕ ꯃꯈꯩ꯫ ꯎꯔꯦ ꯃꯕꯥꯏ ꯄꯨꯛꯅꯤꯡꯗꯣ꯫ ꯈꯨꯃꯟ ꯃꯥꯅ ꯏꯕꯥꯏꯕꯨ ꯇꯧꯕꯤꯔꯨꯅꯨ ꯀꯥꯟꯅꯗꯦ, ꯀꯩꯗꯧꯒꯅꯤ ꯃꯈꯣꯏꯅ ꯁꯨꯝꯅ ꯈꯥꯝꯈꯤ ꯃꯕꯥꯏꯕꯨ꯫ ꯐꯩꯔꯣꯏꯖꯥꯝꯕ ꯃꯕꯥꯏꯅ ꯂꯩꯔꯦ ꯌꯥꯝꯅ ꯂꯨꯕ ꯑꯃ꯫ ꯀꯝꯅꯣ ꯈꯨꯃꯟ ꯏꯕꯨꯡꯉꯣ? ꯏꯕꯨꯡꯉꯣ ꯀꯔꯤꯅꯣ? ꯃꯅꯥꯒꯤꯗꯤ ꯅꯀꯨꯅ ꯊꯤꯡꯂꯝꯂꯕꯅꯤ, ꯋꯥꯗꯔꯦ꯫ ꯍꯌꯦꯡ ꯊꯨꯡꯂꯦ ꯑꯗꯨ ꯃꯉꯥꯏ ꯏꯁꯦꯟ ꯏꯕꯥꯏ ꯊꯨꯡꯗ꯭ꯔꯤ ꯃꯈꯩ ꯍꯣꯔꯦꯟ ꯅꯣꯡꯕꯥꯟ ꯃꯥꯒꯤꯗ ꯕꯤꯆꯥꯔ ꯌꯦꯡꯅꯔꯛꯄꯗ ꯇꯥꯔꯣ ꯂꯅꯥꯏ ꯂꯝꯖꯦꯟꯗ ꯍꯥꯏꯔꯕꯅꯤ ꯃꯍꯥꯛꯅ꯫ ꯑꯗꯨꯗꯒꯤꯗꯤ ꯀꯔꯤ ꯃꯔꯝꯒꯤ ꯅꯣꯡꯕꯥꯟ ꯑꯩꯒꯤ ꯂꯝꯖꯦꯟꯗ ꯂꯝꯊꯥꯕꯤꯕ ꯀꯔꯝꯅ? ꯂꯩꯀꯥꯏ ꯂꯥꯛꯄ ꯃꯔꯤꯅ ꯍꯥꯏꯅꯤ ꯁꯣꯏꯔꯣꯏ ꯅꯣꯡꯕꯥꯟꯅ꯫ ꯂꯝꯖꯦꯟ ꯍꯥꯏꯕꯁꯤꯗꯤ ꯐꯅ ꯆꯥꯎꯏ ꯍꯥꯏꯗꯨꯅ ꯊꯝꯈꯣ ꯏꯕꯥꯏ, ꯑꯩꯒꯤꯗꯤ ꯂꯩꯀꯥꯏ ꯂꯥꯛꯄ ꯅꯠꯇꯅ ꯅꯃꯥꯟ ꯅꯣꯡꯊꯣꯟ ꯐꯥꯎꯕꯅ ꯌꯥꯗꯦ ꯂꯝꯖꯦꯟ ꯊꯥꯔꯕ꯫ ꯅꯣꯡꯕꯥꯟ ꯃꯤꯕꯨ ꯑꯣꯏꯕꯒꯤ ꯀꯝꯗꯧꯁꯤꯒꯦ ꯏꯕꯨꯡꯉꯣ? ꯆꯦꯟꯈꯠꯈꯔꯦ ꯃꯔꯤꯁꯦ, ꯃꯁꯤ ꯈ꯭ꯋꯥꯏꯒꯤ ꯃꯔꯨꯅꯤ꯫ ꯉꯥꯡꯅꯈꯔꯦ ꯇꯥꯅꯔꯦ, ꯆꯨꯝꯃꯤ ꯃꯕꯥꯏ ꯏꯕꯨꯡꯉꯣ ꯍꯥꯏꯅꯈꯔꯦ ꯑꯅꯤꯗꯣ꯫ ꯑꯅꯤ ꯏꯪꯒꯤꯠ ꯇꯧꯅꯔꯦ, ꯏꯃꯥꯟ ꯏꯃꯥꯟ ꯃꯥꯟꯗꯅ ꯂꯩꯁꯤꯟꯈꯔꯦ ꯑꯅꯤꯗꯣ꯫ ꯐꯔꯦ ꯃꯔꯤ ꯑꯗꯨꯕꯨ ꯐꯩꯔꯣꯏꯖꯥꯝꯕ, ꯉꯥꯏꯈꯣ, ꯏꯁꯦꯟꯒꯤ ꯂꯝ ꯊꯥꯔꯝꯈꯣ ꯍꯥꯏꯔꯛꯄꯗ ꯃꯔꯤꯅ ꯉꯝꯃꯣꯏ ꯊꯥꯕ ꯑꯅꯤꯔꯛ ꯈꯨꯔꯨꯝꯖꯕ ꯁꯥꯕꯗ ꯁꯥꯎꯈ꯭ꯔꯗꯨꯅ ꯁꯦꯂꯨꯡꯕ ꯁꯤꯅꯤ ꯅꯥꯅꯤ ꯈꯪꯈꯤꯗ꯭ꯔꯦ꯫ ꯈꯨꯠꯇ ꯄꯥꯏꯕ ꯁꯥꯖꯅ ꯂꯩꯀꯥꯏ ꯂꯥꯛꯄ ꯃꯔꯤꯒꯤ ꯐꯨꯔꯦ ꯅꯝꯌꯥꯡ ꯑꯗꯨꯗ ꯀꯦꯒꯦ ꯃꯣꯏꯔꯥꯡ ꯂꯩꯄꯥꯛꯇ ꯀꯟꯕ ꯊꯧꯕ ꯆꯤꯡꯕꯗ ꯃꯄꯥꯏ ꯉꯝꯊꯪ ꯑꯣꯏꯕꯗ ꯄꯥꯒꯗꯕ ꯅꯣꯡꯕꯥꯟꯒ ꯃꯆꯤꯟ ꯃꯅꯥꯎ ꯑꯣꯏꯕꯒꯤ ꯃꯄꯥ ꯏꯗꯨꯅꯤ ꯄꯥꯡꯒꯟ ꯊꯣꯛꯄ ꯌꯥꯗꯈꯩ ꯂꯩꯔꯤꯕꯅꯤ ꯁꯦꯂꯨꯡꯕ꯫ ꯃꯐꯝꯅꯁꯨ ꯁꯦꯂꯨꯡꯕ ꯉꯝꯒꯗꯕ ꯃꯈꯩ ꯉꯝꯕ ꯐꯩꯔꯣꯏꯖꯥꯝꯕ ꯃꯍꯥꯛꯅꯤ꯫ ꯂꯩꯀꯥꯏ ꯂꯥꯛꯄ ꯃꯔꯤꯗꯨ ꯃꯈꯣꯏꯅꯒ ꯂꯥꯜꯂꯨꯔꯦ, ꯀꯩꯁꯨ ꯍꯥꯏꯕ ꯉꯝꯖꯗꯦ꯫ ꯐꯩꯔꯣꯏꯖꯥꯝꯕ ꯃꯍꯥꯛꯀꯤ ꯁꯥꯖꯩ ꯆꯥꯔꯦ ꯃꯔꯤꯗꯨ꯫ ꯃꯔꯤ ꯑꯗꯨꯗꯤ ꯃꯕꯥꯏꯅ ꯃꯁꯦꯟ ꯑꯗꯨꯒꯤ ꯈꯟꯕꯗ ꯅꯨꯡꯉꯥꯏꯇꯅ ꯂꯣꯝꯈꯔꯦ꯫ ꯐꯩꯔꯣꯏꯖꯥꯝꯕ ꯃꯔꯤꯗꯨ ꯑꯉꯥꯡꯒꯨꯝꯅ ꯎꯈ꯭ꯔꯔꯦ꯫ ꯃꯈꯣꯏ ꯑꯅꯤꯅ ꯀꯅꯥ ꯍꯥꯏ, ꯏꯁꯦꯟ ꯑꯉꯥꯡ ꯅꯣꯡꯌꯥꯏꯕꯨ ꯀꯦꯒꯦ ꯂꯥꯗꯒꯤ ꯀꯥꯏꯈꯔꯦ꯫ ꯃꯣꯏꯔꯥꯡ ꯁꯤꯡꯈꯩ ꯁꯠꯈꯔꯦ꯫ ꯈꯪꯕ꯭ꯔꯥ ꯅꯈꯣꯏ ꯑꯩꯍꯥꯛꯄꯨ ꯍꯥꯏꯅ ꯐꯨꯒꯦ ꯍꯥꯏꯗꯨꯅ ꯁꯥꯖꯩ ꯍꯥꯏꯒꯠꯂꯛꯄꯗ ꯈꯥꯝꯃꯦ ꯈꯝꯕ ꯃꯕꯥꯏꯕꯨ ꯂꯩꯀꯥꯏ ꯂꯥꯛꯄ ꯃꯔꯤꯗꯨ ꯑꯩꯈꯣꯏ ꯂꯥꯜꯂꯦ ꯁꯦꯂꯨꯡꯕ ꯂꯝꯊꯥꯖꯒꯦ ꯌꯥꯖꯔꯦ꯫ ꯀꯨꯝꯊꯔꯛꯂꯦ ꯇꯥꯔꯨꯛꯇꯣ ꯃꯌꯥꯝꯒꯤ ꯂꯝꯊꯥꯐꯝ ꯎꯔꯦ꯫ ꯈꯝꯕ ꯍꯪꯉꯤ ꯇꯥꯛꯂꯦ꯫ ꯑꯗꯨꯗꯒꯤ ꯅꯣꯡꯕꯥꯟ ꯂꯩꯗꯨꯁꯨ ꯍꯪꯉꯤ ꯈꯪꯖꯔꯦ꯫ ꯆꯦꯟꯁꯤ ꯁꯤꯗꯩ ꯍꯥꯏꯕꯗ ꯌꯥꯗꯦ ꯈꯝꯕ ꯃꯍꯥꯛꯅ ꯀꯨꯝꯊꯈꯤꯁꯦ ꯍꯥꯏꯔꯛꯏ꯫ ꯈꯗ꯭ꯔꯥꯛꯄꯒꯤ ꯂꯝꯊꯥꯕꯨꯡ ꯊꯦꯡꯅꯩ ꯍꯪꯂꯦ ꯇꯥꯛꯄꯤꯔꯦ꯫ ꯁꯤꯗꯒꯤ ꯆꯦꯟꯁꯤ ꯑꯗꯨꯁꯨ ꯈꯨꯃꯟ ꯃꯥꯅ ꯌꯥꯗꯔꯦ꯫ ꯀꯨꯝꯊꯔꯛꯂꯦ ꯑꯃꯨꯛꯀ ꯈꯨꯃꯟ ꯃꯥꯒꯤ ꯂꯝꯊꯥꯕꯨꯡ ꯄꯨꯔꯦꯟꯕꯗꯤ ꯀꯧꯕꯗꯣ ꯂꯣꯌꯨꯝ ꯂꯥꯏꯅꯤ ꯍꯥꯏꯅ ꯅꯤꯡꯅꯩ ꯇꯥꯏꯕꯪ ꯀꯌꯥꯅ꯫ ꯈꯣꯏꯖꯧ ꯖꯪꯒꯤ ꯍꯥꯎꯆꯤꯡꯅ ꯈꯨꯔꯝꯅꯩꯗꯣ ꯄꯨꯡꯗꯣ ꯇꯤꯂꯥ ꯄꯤꯛꯇꯛ ꯆꯦꯡꯇꯛꯄ ꯄꯥꯝꯕꯤ ꯑꯅꯤ ꯍꯧꯗꯨꯅ ꯄꯨꯡ ꯑꯅꯤꯗꯨ ꯂꯩꯔꯝꯃꯤ꯫ ꯇꯥꯛꯄꯤꯈꯔꯦ ꯃꯕꯥꯏꯅ ꯈꯨꯃꯟ ꯏꯕꯨꯡꯉꯣ ꯑꯁꯤꯗꯤ ꯂꯥꯏ ꯑꯣꯏꯈ꯭ꯔꯕꯤ ꯏꯀꯨꯒꯤ ꯂꯝꯊꯥꯕꯨꯡꯅꯤ ꯁꯥꯖꯧꯕ ꯄꯨꯡ ꯑꯅꯤꯗꯨ ꯈꯣꯏꯔꯝꯃꯦ꯫ ꯑꯗꯨꯗꯒꯤ ꯂꯝꯗꯝ ꯈꯔ ꯆꯠꯂꯒ ꯈꯝꯕꯒꯤ ꯈꯗ꯭ꯔꯥꯛꯄꯒꯤ ꯂꯝꯊꯥꯕꯨꯡꯒꯤ ꯑꯃꯨꯛ ꯃꯈꯥ ꯊꯣꯜꯂꯦ꯫ ꯂꯝꯊꯥꯕꯨꯡꯗꯨ ꯂꯩ ꯐꯩꯖꯩ ꯆꯤꯡꯈꯔꯦ, ꯀꯧꯇꯥ ꯂꯥꯡꯗ ꯊꯦꯠꯈꯔꯦ꯫ ꯇꯥꯏꯔꯦꯟ ꯃꯁꯥ ꯄꯥꯏꯗꯨꯅ ꯂꯦꯞꯂꯦ꯫ ꯂꯩꯀꯥꯏ ꯂꯥꯛꯄꯅ ꯈꯨꯃꯟ ꯂꯝꯖꯦꯟ ꯆꯦꯜꯂꯝꯗꯥꯏ ꯄꯟꯊꯧ ꯑꯅꯤꯕꯨ ꯅꯤꯡꯁꯤꯡꯂꯛꯂꯦ ꯈꯝꯕꯅ꯫ ꯄꯂꯦꯝ ꯄꯟꯊꯧ ꯑꯅꯤꯕꯨ ꯅꯤꯡꯁꯤꯡꯂꯛꯂꯦ ꯈꯝꯕꯅ꯫ ꯈꯨꯃꯟ ꯃꯥꯅ ꯀ꯭ꯋꯥꯛꯇꯥꯗ ꯀꯧꯔꯛꯄꯒꯤ ꯈꯣꯟꯐꯝꯗꯣ ꯄꯂꯦꯝ ꯄꯟꯊꯧ ꯑꯅꯤꯅ ꯇꯥꯔꯦ꯫ ꯀꯣꯔꯧ ꯊꯛꯇꯨꯗ ꯀꯣꯔꯧ ꯅꯣꯡꯊꯣꯡ ꯍꯥꯡꯗꯨꯅ ꯂꯩꯆꯤꯟ ꯈꯨꯗꯥ ꯅꯦꯠꯈꯔꯦ꯫ ꯉꯥꯡꯈꯔꯩꯃ ꯃꯃꯥꯅ ꯁꯨꯝꯊꯔꯛꯂꯦ ꯑꯃꯤꯠꯇ ꯃꯟꯗꯥꯀꯤꯅꯤ ꯇꯣꯔꯕꯥꯟꯗ꯫ ꯅꯨꯃꯤꯠ ꯈꯨꯗꯤꯡ ꯁꯤꯠꯈ꯭ꯔꯕ ꯑꯏꯪꯕ ꯅꯨꯡꯁꯤꯠ ꯑꯗꯨ ꯄꯨꯊꯔꯛꯂꯦ ꯈꯣꯝꯂꯥꯡꯗꯣ꯫ ꯍꯥ ꯏꯃꯥ ꯍꯥꯏꯗꯨꯅ ꯈꯨꯃꯟ ꯃꯃꯥ ꯃꯥꯅ ꯀꯧꯕꯒꯤ ꯃꯌꯥ ꯀꯥꯊꯣꯔꯛꯄꯗ ꯑꯃ꯭ꯔꯤꯇꯕꯨ ꯇꯥꯔꯨꯔꯦ꯫ ꯈꯨꯃꯟ ꯄꯥꯡꯒꯟ ꯍꯥꯞꯈ꯭ꯔꯦ꯫ ꯂꯩꯀꯥꯏ ꯂꯥꯛꯄ ꯃꯔꯤꯗꯣ ꯇꯥꯏꯔꯦꯟ ꯃꯁꯥ ꯄꯥꯏꯈꯠꯂꯦ꯫ ꯃꯌꯥꯝꯗꯅ ꯑꯍꯨꯝꯂꯛ, ꯅꯣꯡꯕꯥꯟꯗꯅ ꯃꯔꯤꯔꯛ, ꯈꯨꯃꯟꯗꯅ ꯅꯤꯄꯥꯜꯂꯛ꯫ ꯇꯥꯏꯔꯦꯟ ꯃꯁꯥ ꯂꯩꯗꯥꯐꯨ ꯁꯤꯌꯥ ꯂꯝꯊꯥꯔꯛꯄꯗ ꯈꯨꯃꯟ ꯈꯣꯡꯖꯥꯎ ꯑꯗꯨꯅ ꯃꯦꯂꯩ ꯀꯥꯎꯔꯛꯄꯗ ꯂꯩꯄꯨꯡ ꯂꯩꯀꯟ ꯐꯛꯈꯔꯦ꯫ ꯈꯨꯃꯟ ꯃꯥꯕꯨ ꯊꯥꯔꯛꯂꯦ꯫ ꯐꯩꯔꯣꯏꯖꯥꯝꯕ ꯁꯦꯂꯨꯡꯕ ꯏꯌꯥꯝꯕ ꯂꯩꯀꯥꯏ ꯂꯥꯛꯄ ꯈꯣꯏ ꯂꯥꯡꯒꯣꯏ ꯀꯥꯔꯟ ꯌꯩꯕꯤꯔꯣ꯫ ꯃꯥꯡꯗ ꯆꯦꯟꯕ ꯃꯌꯥꯝꯗꯣ ꯊꯧꯕꯤꯔꯝꯃꯨ꯫ ꯑꯩꯍꯥꯛꯅ ꯏꯁꯦꯟ ꯇꯨꯡ ꯏꯜꯂꯛꯀꯦ ꯍꯥꯏꯕꯤꯔꯛꯂꯦ꯫ ꯍꯔꯥꯎꯔꯦ꯫ ꯃꯁꯦꯟ ꯃꯕꯥꯏ ꯑꯗꯨꯕꯨ ꯅꯛꯅꯅꯤꯡꯗ꯭ꯔꯦ꯫ ꯃꯈꯣꯏꯗꯣ ꯄꯣꯟꯗꯩ ꯊꯥꯗꯣꯛꯄꯤꯕꯒꯨꯝ ꯊꯧꯈ꯭ꯔꯦ ꯂꯥꯡꯒꯣꯏ ꯃꯔꯤꯃꯛ꯫ ꯈꯨꯃꯟ ꯏꯕꯨꯡꯉꯣ ꯃꯕꯥꯏꯒꯤ ꯂꯥꯡꯒꯣꯏ ꯁꯃꯩ ꯄꯥꯏꯗꯨꯅ ꯂꯝꯖꯥꯎ ꯑꯣꯏꯔꯤꯉꯩꯁꯤꯗ ꯑꯋꯥ ꯈꯔ ꯄꯣꯊꯥꯊꯣꯛꯎ ꯍꯥꯏꯕꯤꯔꯛꯂꯦ ꯃꯁꯦꯟꯕꯨ꯫ ꯐꯅꯤ ꯏꯕꯥ ꯏꯕꯨꯡꯉꯣ, ꯅꯁꯦꯟ ꯁꯃꯩ ꯄꯥꯏꯖꯒꯦ ꯍꯥꯏꯅ ꯄꯥꯏꯔꯦ ꯈꯝꯕꯅ ꯂꯥꯡꯒꯣꯏ ꯁꯃꯩ ꯑꯗꯨꯕꯨ꯫ ꯉꯁꯤ ꯐꯩꯔꯣꯏꯖꯥꯝꯕꯅ ꯇꯣꯡꯂꯛꯏꯕ ꯁꯒꯣꯜꯁꯤ ꯁꯒꯣꯜ ꯃꯇꯥ ꯑꯃꯅꯤ, ꯂꯥꯟꯒꯤ ꯁꯥꯅꯤ ꯂꯥꯡꯒꯣꯏꯗꯣ꯫ ꯃꯃꯥꯟ ꯊꯣꯡꯂꯦꯟ ꯀꯧꯕꯅ ꯀꯦꯒꯦ ꯆꯥꯎꯕ ꯃꯄꯥꯗ ꯅꯪꯕꯨ ꯆꯥꯎꯕ ꯃꯊꯝꯃꯨ꯫ ꯍꯨꯌꯦꯟ ꯂꯥꯟꯒꯤ ꯊꯧꯔꯥꯡꯁꯨ ꯂꯧꯁꯤꯡꯅ ꯉꯥꯛ ꯌꯥꯗꯕ ꯀꯥꯟꯁꯨ ꯂꯥꯛꯀꯅꯤꯗꯣ ꯍꯥꯏ꯫ ꯆꯨꯝꯃꯤ ꯏꯇꯥꯎ, ꯊꯝꯃꯝꯒꯦ ꯇꯥꯗꯨꯅ ꯅꯣꯡꯊꯣꯟꯕꯅ ꯂꯥꯟꯁꯥ ꯂꯥꯡꯒꯣꯏ ꯑꯅꯤꯕꯨ ꯇꯝꯕꯤꯗꯨꯅ ꯊꯝꯕꯅꯤ꯫ ꯊꯣꯡꯂꯦꯟ ꯂꯥꯟꯁꯥ ꯑꯗꯨꯗ ꯆꯥꯎꯕꯩ ꯁꯒꯣꯜ ꯑꯁꯤꯒ ꯆꯍꯤ 5 ꯈꯟꯅ ꯄꯣꯛꯏ꯫ ꯃꯄꯤ ꯑꯃꯠꯇꯅ ꯑꯅꯤ ꯑꯁꯤ ꯄꯣꯛꯂꯒ ꯈꯝꯈꯤ ꯃꯄꯤ ꯑꯗꯨꯁꯨ꯫ ꯐꯩꯔꯣꯏꯖꯥꯝꯕ ꯃꯕꯥꯏꯗ ꯃꯕꯥꯏ ꯏꯕꯨꯡꯉꯣ ꯂꯥꯡꯒꯣꯏꯁꯦ ꯍꯥꯏꯒꯠꯄꯤꯌꯨ꯫ ꯈꯣꯡꯀꯥꯞ ꯈꯤꯠ ꯁꯥꯖꯧ ꯈꯣꯡꯀꯥꯞ ꯐꯥꯗ꯭ꯔꯕ꯭ꯔꯥ? ꯏꯕꯥꯏ ꯏꯕꯨꯡꯉꯣ ꯐꯥꯗꯔꯦ꯫ ꯃꯁꯦꯟ ꯃꯋꯥ ꯇꯥꯕꯗ ꯂꯥꯡꯒꯣꯏ ꯈꯨꯅꯦꯠ ꯊꯤꯜꯂꯛꯂꯦ, ꯂꯥꯡꯒꯣꯏ ꯁꯥꯖꯩ ꯊꯥꯔꯛꯂꯦ꯫ ꯃꯗꯨꯗ ꯁꯥꯖꯧꯅ ꯅꯣꯡꯌꯥꯏ ꯅꯤꯡꯕ ꯊꯨꯡꯉꯛꯏ, ꯃꯁꯦꯟ ꯃꯇꯧ ꯌꯦꯡꯒꯅꯤ, ꯃꯕꯥꯏꯗꯁꯨ ꯇꯤꯡꯉꯛꯏ, ꯍꯟꯅ ꯌꯦꯡꯉꯤ ꯃꯕꯥꯏꯅ꯫ ꯅꯣꯡꯌꯥꯏ ꯀꯝꯅꯣ ꯏꯂꯝꯃꯤ ꯀꯝꯗꯧꯕꯒꯦ ꯏꯕꯨꯡꯉꯣ? ꯏꯕꯥꯏ ꯏꯕꯨꯡꯉꯣ ꯈꯔꯒ ꯌꯥꯔꯕꯗꯤ ꯅꯁꯦꯟꯕꯨ ꯂꯝꯍꯧꯕꯒ ꯀꯣꯟꯕꯅꯦ ꯍꯥꯏꯖꯔꯛꯏ ꯈꯝꯕꯅ꯫ ꯐꯩꯔꯣꯏꯖꯥꯝꯕ ꯎꯔꯛꯂꯦ ꯑꯉꯥꯡꯁꯤꯒꯤ ꯈꯣꯡꯖꯦꯜꯒ ꯑꯁꯥꯏ ꯍꯦꯟꯈꯤꯕꯗꯨꯒ ꯇꯥꯗ꯭ꯔꯕꯗꯤ ꯁꯤꯗꯒꯤ ꯁꯤꯅ ꯆꯥꯡꯕꯨ ꯑꯣꯏꯔꯒ ꯇꯥꯜꯂꯕꯗꯤ ꯊꯣꯏꯔꯅꯤ꯫ ꯎꯔꯗꯨꯅ ꯏꯕꯨꯡꯉꯣ ꯂꯝꯕꯤꯁꯤꯗꯤ ꯁꯥꯡꯂꯦ ꯑꯣꯛꯂꯦ, ꯍꯣꯔꯦꯟ ꯆꯈꯝꯅꯒꯅꯤ, ꯁꯤꯗ ꯆꯥꯡꯕꯨ ꯑꯣꯏꯍꯟꯁꯤ꯫ ꯐꯅꯤ ꯏꯕꯥꯏ ꯏꯕꯨꯡꯉꯣ꯫ ꯑꯁꯨꯝꯅ ꯃꯁꯦꯟ ꯃꯕꯥꯏꯗꯣ ꯆꯦꯟꯈꯠꯂꯛꯂꯦ ꯂꯝꯖꯦꯟꯗꯣ꯫ ꯀꯛꯌꯥꯏ ꯀꯛꯂꯛ ꯌꯧꯔꯛꯂꯦ, ꯐꯧꯒꯥꯛꯆꯥꯎ ꯏꯈꯥꯏ ꯌꯧꯈꯔꯦ, ꯍꯥꯎꯅꯨ ꯀꯣꯟꯗꯦ ꯂꯧꯉꯥꯛꯄꯤ, ꯅꯨꯔꯥ ꯃꯥꯒꯤ ꯂꯧꯉꯥꯛꯐꯝ ꯀꯧꯕ ꯌꯥꯏꯔꯦꯛ ꯇꯝꯈꯤꯕ ꯆꯤꯡꯅꯨꯡ ꯅꯣꯡꯐꯥꯏ ꯆꯟꯈꯤꯕ ꯀꯦꯒꯦ ꯁꯤꯡꯖꯥ ꯀꯛꯋꯥꯛꯇ ꯃꯣꯏꯔꯥꯡ ꯂꯩꯊꯥ ꯆꯔꯪꯂꯧ ꯃꯁꯦꯟ ꯃꯕꯥꯏ ꯌꯧꯔꯛꯂꯦ꯫ ꯃꯌꯨꯝ ꯃꯣꯏꯔꯥꯡꯅ ꯀ꯭ꯋꯥꯛꯄꯨ ꯁꯤꯡꯖꯥ ꯀ꯭ꯋꯥꯛꯇꯤ ꯑꯣꯏ꯫ ꯃꯌꯨꯝ ꯄꯣꯏꯔꯩ ꯃꯩꯇꯩꯅ ꯂꯣꯏꯕꯤ ꯍꯦꯝꯄꯥꯠ ꯑꯃꯨꯟꯕ, ꯂꯣꯏꯕꯤ ꯄꯥꯎꯍꯟ ꯆꯦꯛ ꯀ꯭ꯋꯥꯛꯄꯨ ꯑꯃꯨꯕ ꯍꯥꯏꯅ ꯀꯧꯅꯩ꯫ ꯅꯔꯥꯏ ꯈꯨꯗꯣꯞ ꯑꯗꯨꯅ ꯄꯥꯝꯕ ꯃꯔꯩ ꯊꯥꯏ ꯍꯥꯏ꯫ ꯄꯥꯝꯕ ꯃꯥꯅ ꯁꯤꯕꯗ ꯀ꯭ꯋꯥꯛꯅ ꯃꯌꯥꯝ ꯏꯟꯕꯒꯤ ꯀꯦꯒꯦ ꯁꯤꯡꯖꯥ ꯀ꯭ꯋꯥꯛꯇꯥ ꯃꯣꯏꯔꯥꯡ ꯂꯩꯊꯥ ꯆꯔꯪꯂꯧ ꯍꯥꯏꯅ ꯀꯧꯏ꯫ ꯂꯝꯗꯝꯁꯤ ꯑꯆꯥ ꯑꯆꯥꯗ ꯃꯔꯣꯡꯂꯧ, ꯁꯤꯗꯥꯡ ꯆꯦꯝꯐꯨꯔꯧꯗꯒꯤ ꯁꯉꯥꯏ ꯀꯣꯝꯕꯤꯔꯧ ꯂꯝꯗꯝ ꯃꯊꯪ ꯃꯊꯪ ꯌꯧꯔꯛꯂꯦ꯫ ꯃꯌꯨꯝ ꯃꯣꯏꯔꯥꯡ ꯂꯝꯗꯝꯅ ꯀꯧꯅꯩ ꯁꯉꯥꯏ ꯀꯣꯝꯕꯤ ꯑꯗꯨꯕꯨ ꯃꯌꯨꯝ ꯄꯣꯏꯔꯩ ꯃꯈꯩꯅ ꯌꯥꯎꯔꯨ ꯁꯑꯣꯡ ꯁꯉꯥꯏ, ꯁꯉꯥꯏ, ꯁꯪꯒꯥꯏ ꯂꯝꯕꯤ ꯁꯥ ꯍꯥꯏꯅ ꯀꯧꯏ꯫ ꯁꯉꯥꯏ ꯀꯣꯝꯕꯤꯔꯧ ꯌꯧꯔꯦ, ꯃꯀꯨ ꯍꯨꯏꯖꯦꯜꯂꯧ ꯌꯧꯔꯦ, ꯇꯥꯛꯄꯤ ꯑꯣꯛꯐꯥꯔꯧ ꯊꯨꯡꯂꯦ꯫ ꯃꯌꯥꯝ ꯂꯝꯖꯦꯜꯂꯣꯏ ꯃꯈꯩ ꯊꯦꯡꯅꯔꯦ꯫ ꯃꯐꯝ ꯑꯁꯤꯗ ꯂꯝꯖꯦꯜꯂꯣꯏ ꯃꯌꯥꯝꯗꯨ ꯈꯨꯃꯟ ꯃꯆꯥ ꯊꯣꯏꯖꯔꯣ ꯍꯣꯏꯅ ꯕꯣꯔ ꯄꯤꯕꯤꯒꯦꯀꯣ꯫ ꯑꯉꯥꯡ ꯅꯪꯒꯤ ꯅꯐꯝꯗ ꯂꯥꯜꯂꯨꯔꯦꯗꯣ ꯀꯌꯥꯁꯨ ꯍꯥꯏꯗ ꯋꯥꯕꯨ ꯍꯥꯏꯕ ꯁꯥ꯫ ꯅꯪꯒꯤ ꯀꯥꯗ ꯍꯥꯏꯔꯨꯒ ꯑꯗꯨꯒꯤ ꯄꯥꯞꯇꯤ ꯀꯣꯛꯅꯁꯤ꯫ ꯉꯁꯤ ꯅꯣꯡꯕꯥꯟ ꯊꯣꯏꯔꯗꯤ ꯃꯣꯏꯔꯥꯡ ꯂꯝꯖꯦꯜ ꯃꯨꯠꯂꯅꯤ꯫ ꯅꯣꯡꯌꯥꯏ ꯃꯄꯥ ꯂꯩꯔꯔꯣꯏ꯫ ꯂꯝꯗꯝ ꯁꯥꯡꯈ꯭ꯔꯤꯕꯗꯤ ꯉꯥꯏꯍꯥꯛ ꯄꯨꯡꯒꯣꯏ ꯂꯩꯔꯒ ꯃꯐꯪ ꯑꯅꯤ ꯇꯥꯡꯈꯠꯂꯨ꯫ ꯈꯝꯕ ꯃꯥꯕꯨ ꯊꯧꯔꯛꯏ꯫ ꯃꯌꯥꯝ ꯑꯗꯨ ꯂꯩꯍꯧꯔꯦ꯫ ꯈꯨꯃꯟ ꯃꯥꯅ ꯊꯣꯏꯕꯗꯤ ꯏꯇꯤꯛ ꯏꯄꯥ ꯑꯣꯏꯖꯗꯦ꯫ ꯐꯪꯕꯗꯗꯤ ꯐꯪꯖꯒꯦ ꯍꯥꯏꯅ ꯈꯨꯝꯃꯤ ꯃꯌꯥꯝꯗ꯫ ꯃꯌꯥꯝ ꯑꯗꯨꯅ ꯈꯝꯕꯕꯨ ꯆꯦꯜꯂꯣ ꯈꯨꯃꯟ ꯁꯥꯖꯧꯕ꯫ ꯈꯨꯕꯥꯛ ꯈꯨꯗꯨꯅ ꯂꯝꯖꯦꯜ ꯊꯧꯔꯛꯄꯗ ꯃꯤꯅꯤꯟ ꯈꯣꯟꯗꯨ ꯇꯨꯔꯦꯟ ꯂꯨꯗ ꯅꯣꯡꯕꯥꯟ ꯇꯥꯏ꯫ ꯀ꯭ꯋꯥꯛꯇꯥ ꯄꯅꯝ ꯂꯧꯗꯨꯅ ꯇꯦꯛꯄꯤ ꯑꯣꯛꯆꯥ ꯂꯧꯗꯨꯒ ꯑꯅꯤꯁꯤꯒꯤ ꯃꯔꯛꯇ ꯏꯊꯩ ꯂꯩꯈꯣꯡ ꯑꯆꯧꯕ ꯂꯩꯔꯦ꯫ ꯐꯩꯒꯥꯛ ꯐꯩꯗꯨꯅ ꯈꯨꯃꯟ ꯃꯥꯅ ꯈꯜꯂꯛꯏ, ꯂꯧꯈꯣꯡ ꯑꯁꯤ ꯀꯨꯝꯃꯔꯣꯏ, ꯆꯣꯡꯒꯦ ꯆꯦꯟꯖꯣꯡ ꯑꯣꯏꯅꯗꯤ ꯂꯥꯡꯒꯣꯏ ꯇꯨꯡꯗꯩ ꯍꯥꯏꯒꯠꯂꯦ꯫ ꯁꯒꯣꯜ ꯑꯁꯤꯗꯤ ꯈꯪꯗꯦꯗꯣ, ꯆꯣꯡꯕ ꯉꯝꯕ ꯉꯝꯗꯕ ꯍꯥꯏꯅ ꯈꯨꯃꯟ ꯃꯍꯥꯛꯅ ꯁꯒꯣꯜꯗꯒꯤ ꯍꯦꯟꯒꯠꯂꯦ꯫ ꯅꯣꯡꯌꯥꯏ ꯃꯥꯒꯤ ꯃꯃꯥꯡꯗ ꯀꯣꯡꯌꯥꯟꯕꯅ ꯆꯦꯟꯈꯤꯕ ꯁꯒꯣꯜꯗꯨꯒꯤ ꯃꯃꯥꯡꯗ ꯈꯨꯃꯟ ꯃꯥꯅ ꯆꯦꯜꯂꯛꯄ ꯁꯒꯣꯜꯗꯨꯒꯤ ꯂꯤꯡꯖꯦꯜꯅ ꯃꯥꯡꯗ ꯁꯦꯝꯕꯥꯡ ꯄꯥꯏꯐꯗ ꯍꯨꯔꯦꯟꯖꯝꯒꯤ ꯈꯥꯔꯕ ꯂꯤꯡꯖꯦꯜꯗꯨꯒ ꯄꯥꯕꯗ ꯍꯦꯟꯅꯗꯔꯦ꯫ ꯑꯅꯤꯗꯣ ꯃꯇꯥ ꯑꯃ ꯑꯣꯏꯈꯔꯦ꯫ ꯂꯥꯡꯒꯣꯏ ꯃꯃꯥꯡ ꯊꯥꯗꯨꯅ ꯅꯤꯡꯊꯧ ꯁꯥꯏꯔꯣꯡ ꯃꯔꯨꯗ ꯂꯧꯈꯣꯡ ꯑꯗꯨ ꯂꯥꯟꯗꯨꯅ ꯈꯝꯕ ꯃꯥꯅ ꯆꯣꯡꯈꯔꯦ꯫ ꯐꯩꯔꯣꯟ ꯖꯥꯝꯕꯒꯤ ꯁꯒꯣꯜꯗꯣ ꯂꯥꯟꯒꯤ ꯁꯥꯒꯤ ꯍꯧꯅꯕ ꯅꯣꯡꯌꯥꯏ ꯆꯣꯡꯈ꯭ꯔꯦ ꯍꯥꯏꯗꯨꯅ ꯈꯨꯃꯟ ꯈꯣꯡꯐꯝ ꯇꯥꯍꯟꯗꯨꯅ ꯂꯥꯡꯒꯣꯏ ꯂꯩꯗ ꯈꯨꯗꯨꯡꯅ ꯈꯨꯃꯥꯡ ꯑꯅꯤ ꯍꯥꯏꯒꯠꯂꯦ꯫ ꯐꯛꯇꯨꯅ ꯍꯨꯜꯂꯛꯄꯅ ꯐꯩꯔꯣꯖꯤꯌꯥꯝꯕ ꯃꯕꯥꯏꯁꯨ ꯃꯁꯦꯟꯒꯤ ꯌꯦꯡꯈꯔꯦ꯫ ꯂꯥꯡꯒꯣꯏꯗꯨꯕꯨ ꯈꯥꯝꯒꯦꯗꯤ ꯅꯤꯡꯈꯤꯗꯔꯦ꯫ ꯁꯦꯂꯨꯡꯕ ꯂꯣꯏꯅꯔꯛꯂꯦ ꯁꯒꯣꯜꯒ꯫ ꯁꯥꯐꯨ ꯀꯟꯃꯟꯈꯤꯕꯅ ꯂꯥꯡꯒꯣꯏ ꯄꯨꯛꯂꯤ ꯇꯠꯈꯔꯦ꯫ ꯄꯨꯛꯂꯤꯗꯨꯅ ꯍꯦꯛ ꯇꯠꯄꯗ ꯂꯥꯡꯒꯣꯏ ꯁꯣꯔ ꯍꯥꯞ ꯆꯠꯅꯩ꯫ ꯂꯥꯡꯒꯣꯏ ꯂꯝꯈꯥꯡ ꯑꯗꯨꯗ ꯐꯩꯔꯣꯏꯖꯥꯝꯕ ꯃꯕꯥꯏꯒ ꯂꯥꯡꯈꯣꯡꯗꯨꯒꯤ ꯃꯅꯨꯡꯗ ꯑꯅꯤ ꯑꯗꯨ ꯇꯥꯈꯔꯦ꯫ ꯅꯣꯡꯌꯥꯏ ꯍꯟꯅ ꯌꯦꯡꯉꯒ, "ꯏꯕꯥꯏ ꯏꯕꯨꯡꯉꯣ ꯁꯣꯛꯄꯔꯥ?" "ꯁꯣꯛꯇꯦ ꯅꯣꯡꯌꯥꯏ, ꯆꯦꯟꯈꯠꯂꯣ, ꯏꯕꯥꯏ ꯄꯨꯛꯂꯤ ꯁꯦꯝꯈꯤꯒꯦ꯫" ꯁꯤ ꯉꯥꯏꯗꯨꯅ ꯂꯩꯔꯒ ꯑꯉꯥꯡ ꯈꯣꯡꯌꯥꯏ ꯊꯤꯜꯂꯅꯤ꯫ ꯃꯕꯥꯏ ꯃꯋꯥ ꯇꯥꯕꯗ, "ꯐꯔꯦ, ꯑꯗꯨꯗꯤ ꯂꯥꯛꯄꯤꯔꯣ, ꯅꯁꯦꯟ ꯆꯦꯟꯈꯠꯂꯝꯂꯒꯦ꯫" ꯈꯨꯃꯟ ꯃꯥꯗꯤ ꯆꯦꯟꯈꯔꯦ, ꯃꯈꯣꯡ ꯅꯥꯆꯟ ꯑꯣꯏꯈꯔꯦ, ꯃꯈꯨꯠ ꯃꯁꯥ ꯑꯣꯏꯈꯔꯦ, ꯅꯣꯡꯂꯩ ꯅꯨꯡꯁꯤꯠ ꯄꯥꯡꯈꯛ ꯑꯣꯏ ꯁꯨꯃꯥꯡ ꯂꯥꯀꯪ ꯄꯥꯏꯈꯔꯦ꯫ ꯐꯩꯔꯣꯏꯖꯥꯝꯕ ꯁꯥꯏꯒꯣꯟꯗ ꯃꯃꯥꯏ ꯅꯣꯡꯆꯨꯞ ꯄꯥꯡꯈꯔꯦ꯫ ꯈꯨꯃꯨꯖꯥꯝꯕ ꯆꯤꯡꯂꯣꯝꯗ ꯁꯔꯨꯞ ꯇꯥꯅ ꯆꯦꯟꯈꯔꯦ꯫ ꯁꯥꯕꯟ ꯑꯗꯨ ꯊꯅꯝꯃꯦ꯫ ꯍꯨꯝꯅꯧ ꯈꯨꯗꯥꯞ ꯑꯃ ꯊꯠ ꯐꯩꯔꯣꯏꯖꯥꯝꯕ ꯁꯦꯂꯨꯡꯕ ꯇꯥꯟꯅꯔꯛꯂꯦ ꯁꯒꯣꯜꯗꯣ꯫ ꯃꯇꯝ ꯑꯁꯤ ꯅꯣꯡꯕꯥꯟꯗꯤ ꯌꯧꯔꯦ꯫ ꯇꯨꯔꯦꯂꯨ ꯌꯥꯡꯕꯤ ꯃꯥꯒꯤ ꯅꯨꯄꯥ 15 ꯊꯝꯃꯤꯕꯗꯨꯕꯨ ꯀꯣꯔꯧ ꯅꯣꯡꯕꯥꯟ ꯇꯥꯈꯔꯦ꯫ ꯂꯝꯖꯥ ꯈꯝꯕ ꯂꯥꯛꯍꯧꯔꯦ꯫ ꯐꯥꯅ ꯊꯝꯃꯨ ꯉꯝꯃꯒ ꯅꯠꯇ꯭ꯔꯦ ꯆꯦꯟꯕ ꯌꯥꯗꯅ ꯃꯈꯣꯡ ꯂꯥꯡ ꯃꯈꯨꯠꯂ ꯑꯃ ꯇꯧ ꯆꯦꯟꯕ ꯌꯥꯗꯅꯕ ꯅꯨꯄꯥ 15ꯗꯨꯅ ꯄꯨꯂꯩ ꯂꯣꯛꯄꯤ ꯂꯝꯗꯝꯗ ꯂꯝꯕꯤ ꯃꯌꯥꯏꯃꯛꯇꯗ ꯂꯦꯞꯂꯦ ꯈꯨꯠꯁꯝꯅꯗꯨꯅ꯫ ꯎꯔꯦ ꯈꯨꯃꯟ ꯂꯥꯛꯄꯗ, "ꯑꯥꯗ ꯂꯩꯕ ꯃꯤꯁꯤꯡꯁꯦ ꯈꯨꯃꯟ ꯑꯩꯒꯤ ꯑꯣꯏꯔꯕꯣꯏ ꯂꯝꯊꯧꯒꯦ ꯇꯧꯔꯤ ꯃꯥꯜꯂꯦ" ꯈꯜꯂꯨꯕ ꯁꯥꯏ ꯂꯝꯖꯥꯅ ꯈꯨꯃꯟ ꯃꯁꯛ ꯎꯕꯗ ꯈꯨꯗꯨꯝ ꯎꯠꯂꯤ ꯃꯉꯣꯟꯗ꯫ ꯃꯇꯥ ꯑꯃꯅꯤ ꯍꯥꯏꯕꯗꯣ ꯎꯔꯦ ꯈꯪꯂꯦ ꯃꯇꯥꯗꯣ꯫ ꯈꯨꯃꯟ ꯚꯛꯇꯤ ꯇꯧꯔꯛꯏ꯫ "ꯃꯣꯏꯔꯥꯡ ꯏꯆꯤꯟ ꯏꯅꯥꯎꯆꯥ, ꯌꯦꯠꯄꯤꯒꯅꯨ ꯂꯝꯖꯥꯕꯨ, ꯑꯩꯕꯨ ꯅꯨꯡꯁꯤꯗ꯭ꯔꯕꯁꯨ ꯂꯝꯖꯥ ꯏꯆꯦꯝ ꯌꯦꯡꯕꯤꯌꯨ꯫ ꯏꯌꯥꯝꯕ ꯉꯥꯏꯕ ꯅꯈꯣꯏꯒꯤ ꯌꯨꯝꯊꯣꯡ ꯌꯨꯝꯊꯣꯡ ꯆꯪꯗꯨꯅ ꯊꯥꯛꯂꯛꯄꯅꯤ꯫ ꯑꯩꯍꯥꯛꯄꯨ ꯆꯦꯡꯅꯤ ꯐꯧꯅꯤꯔꯗꯨꯅ ꯅꯈꯣꯏ ꯅꯆꯦꯡ ꯅꯐꯧꯗꯨꯅ ꯆꯥꯎꯔꯤꯕꯅꯤ ꯈꯝꯕꯗꯤ꯫ ꯑꯩꯒꯤ ꯉꯁꯤ ꯂꯝꯖꯦꯟꯗꯤ ꯂꯝꯖꯥ ꯏꯆꯦꯃꯛꯅ ꯆꯦꯟꯖꯕꯅꯤ꯫ ꯑꯩꯍꯥꯛꯅ ꯇꯧꯕꯤꯒꯅꯨ ꯏꯌꯥꯝꯕ ꯁꯥ ꯈꯨꯃꯟ ꯂꯥꯏꯕꯛ ꯊꯤꯕꯅ ꯂꯪꯒꯨꯝꯕꯁꯨ ꯀꯣꯟꯈꯔꯦ, ꯃꯍꯧꯁꯥꯁꯨ ꯆꯦꯟꯖꯗꯦ" ꯂꯥꯎꯖꯔꯛꯏ ꯈꯝꯕꯅ꯫ ꯃꯌꯥꯝꯗꯨꯅ "ꯀꯔꯤꯅꯣ ꯈꯝꯕ, ꯃꯗꯨ ꯌꯥꯔꯔꯣꯏ, ꯉꯝꯃꯦ ꯆꯦꯜꯂꯨ, ꯅꯝꯊꯦꯛꯈꯣ, ꯉꯝꯗ꯭ꯔꯦ ꯐꯥꯅꯤ ꯑꯩꯈꯣꯏꯅ꯫" ꯃꯌꯥꯝꯗꯨꯒꯤ ꯃꯔꯛꯇ ꯑꯍꯟ ꯑꯃ ꯌꯥꯎꯔꯝꯃꯤ꯫ "ꯌꯦꯜꯂꯨꯔꯅꯨꯁꯤ ꯏꯅꯥꯎꯁꯥ, ꯅꯨꯡꯁꯤꯗꯔ ꯈꯝꯕꯁꯦ ꯃꯁꯥ ꯀꯟꯕ ꯅꯨꯄꯥꯅꯤ, ꯅꯝꯊꯦꯛꯇꯨꯅ ꯆꯦꯟꯈꯔꯦ꯫ ꯍꯦꯡꯃ ꯍꯥꯏꯁꯤ ꯀꯩꯗꯧꯒꯦ?" ꯃꯥꯅ ꯁꯥꯎꯅ ꯁꯥꯎꯔꯒ ꯍꯟꯁꯤ ꯃꯥꯒꯤ ꯃꯁꯦꯟꯗꯣ ꯁꯥꯎꯏ꯫ ꯑꯇꯩ ꯑꯗꯨꯅ ꯆꯥꯗ꯭ꯔꯤꯉꯩꯗꯗꯤ ꯈꯟꯗ꯭ꯔꯒ ꯏꯆꯤꯟ ꯏꯔꯩ ꯑꯅꯤꯅ ꯌꯥꯈ꯭ꯔꯕꯗ ꯃꯗꯨ ꯍꯥꯏꯐꯝ ꯊꯣꯛꯄꯔꯥ? ꯕꯥꯔꯇꯣꯟ ꯍꯥꯟꯈ꯭ꯔꯦ, ꯌꯥꯗꯔꯦ, ꯅꯨꯄꯤ ꯃꯥꯜꯂꯦ ꯅꯪ ꯑꯁꯦ꯫ ꯑꯩꯗꯤ ꯅꯨꯄꯤ ꯑꯣꯏꯖꯔꯦ, ꯉꯝꯖꯔꯔꯣꯏ ꯌꯥꯎꯖꯕ, ꯑꯇꯩꯈꯣꯏꯗꯤ ꯌꯦꯠꯂꯨꯀꯣ꯫ ꯂꯝꯖꯥ, ꯂꯥꯏꯔꯕꯁꯤꯕꯨ ꯅꯨꯄꯥ ꯙꯔꯃ ꯐꯪꯒꯅꯤ? ꯑꯩꯗꯤ ꯀꯤꯖꯩ ꯂꯝꯖꯥꯁꯦ, ꯉꯝꯖꯔꯔꯣꯏ, ꯇꯣꯛꯆꯔꯦ꯫ ꯅꯨꯄꯤ ꯑꯩꯒꯤ ꯏꯁꯤꯟꯗꯤ ꯏꯟꯁꯥꯡ ꯊꯤꯖꯔꯨꯔꯒꯦ, ꯇꯧꯕꯤꯍꯧꯔꯣ ꯏꯇꯩꯈꯣꯏ ꯍꯥꯏꯅ ꯃꯣꯏꯔꯥꯡ ꯑꯍꯟꯗꯣ ꯅꯨꯄꯥ ꯁꯝꯕꯨꯟ ꯊꯥꯗꯣꯛꯏ꯫ ꯑꯋꯣꯟ ꯁꯝꯕꯨꯟ ꯄꯨꯟꯗꯨꯅ ꯑꯩꯗꯤ ꯅꯨꯄꯤ ꯃꯆꯥꯅꯤ, ꯄꯨꯂꯩ ꯍꯦꯛꯆꯔꯨꯈꯤꯒꯦ, ꯄꯨꯂꯩ ꯂꯛꯇ ꯆꯪꯖꯈ꯭ꯔꯦ, ꯄꯨꯂꯩ ꯈꯣꯡꯅ ꯂꯩꯈ꯭ꯔꯦ, ꯌꯥꯎꯗ꯭ꯔꯦ ꯃꯌꯥꯝ ꯃꯔꯛꯇ꯫ ꯅꯨꯄꯥ 15ꯗꯣ ꯄꯨꯛꯆꯦꯜ ꯇꯤꯟꯅꯖꯔꯛꯇꯦ, 14 ꯑꯗꯨꯗꯤ ꯌꯥꯎꯔꯤ ꯅꯨꯄꯥ ꯑꯃꯒ꯫ ꯊꯥ 7ꯇ ꯄꯣꯛꯄꯅꯤ, ꯄꯤꯛꯏ ꯅꯦꯝꯃꯤ ꯅꯤꯄꯥꯗꯣ꯫ ꯅꯣꯡꯕꯥꯟ ꯃꯥꯅ ꯈꯟꯕꯗ ꯂꯤꯡꯖꯦꯜ ꯐꯩꯗꯨꯗꯤ ꯈꯪꯗꯨꯅ ꯌꯥꯎꯍꯟꯕꯅꯤ ꯃꯍꯥꯛꯄꯨ꯫ ꯉꯁꯤ ꯈꯝꯕ ꯌꯦꯠꯄꯗ ꯅꯨꯄꯥ ꯑꯃꯠꯇꯁꯨ ꯃꯌꯥꯝ ꯆꯪꯕ ꯍꯧꯅꯗꯦ꯫ ꯑꯩꯗꯤ ꯌꯥꯎꯔꯣꯏ, ꯍꯟꯈꯔꯣ ꯅꯈꯣꯏ ꯉꯝꯗ꯭ꯔ ꯃꯇꯝꯗ꯫ ꯑꯩ ꯇꯧꯒꯦ ꯌꯦꯡꯉꯨ ꯅꯈꯣꯏ, ꯑꯃꯃꯝꯇ ꯇꯧꯅꯅꯤ, ꯑꯃꯗ ꯃꯌꯥꯝ ꯆꯪꯕ ꯗꯥꯏ ꯂꯩꯇꯦ, ꯑꯩ ꯌꯥꯎꯅꯤꯡꯗꯦ꯫ ꯂꯩꯈ꯭ꯔꯦ ꯃꯥ ꯃꯐꯝꯗꯨꯅ, 13ꯗꯣ ꯉꯥꯏꯔꯦ, ꯈꯨꯝꯕ ꯉꯝꯗꯦ ꯃꯌꯥꯝꯗꯣ꯫ ꯍꯥꯟꯅꯩ ꯂꯤꯡꯖꯦꯜ ꯈꯪꯗꯨꯅ ꯈꯨꯝꯃꯨꯔꯒ ꯃꯗꯨꯅ ꯍꯜꯂꯣꯏꯗꯕ ꯅꯨꯄꯥꯗꯣ ꯈꯝꯕ ꯌꯦꯠꯄ ꯇꯣꯛꯇꯨꯅ ꯅꯨꯄꯥ 13ꯗꯣ ꯌꯦꯠꯅꯗꯨꯅ ꯂꯩꯗꯧꯔꯤ꯫ ꯈꯨꯝꯗꯦ ꯑꯗꯨꯅ ꯃꯌꯥꯝꯗꯣ ꯃꯥꯡꯗ ꯑꯅꯤ, ꯇꯨꯡꯗ ꯑꯃ, ꯅꯥꯛꯇ ꯌꯦꯠꯇ ꯃꯉꯥ ꯃꯉꯥ ꯈꯝꯕ ꯐꯥꯅꯤ ꯍꯥꯏꯗꯨꯅ ꯉꯥꯏꯔꯦ ꯅꯨꯄꯥ ꯃꯌꯥꯝꯗꯣ꯫ ꯈꯝꯕꯅ ꯐꯨꯖꯤꯜꯂꯛꯄꯅ ꯅꯨꯄꯥ 13ꯗꯨ ꯌꯦꯠꯇ ꯂꯩꯕ ꯌꯦꯠꯇ ꯂꯪ, ꯑꯣꯏꯗ ꯂꯩꯕ ꯑꯣꯏꯗ ꯂꯪ, ꯁꯣꯔꯣꯛ ꯚꯅꯟꯇꯥꯗꯨꯗ ꯌꯨꯡꯅ ꯇꯥꯕ ꯌꯥꯎꯔꯛꯏ꯫ ꯈꯨꯃꯟ ꯃꯥꯅ ꯆꯦꯟꯕꯗ ꯔꯨꯡꯍꯧꯏ꯫ ꯀꯅꯥ ꯑꯃꯅ ꯃꯈꯨꯠ ꯇꯦꯛꯄ ꯌꯥꯎꯍꯧꯏ, ꯃꯃꯥꯏ ꯀꯥꯏꯕ ꯌꯥꯎꯍꯧꯏ꯫ ꯃꯌꯥꯝ ꯃꯇꯧ ꯎꯕꯗ ꯆꯣꯡꯁꯤꯟꯈꯔꯦ ꯉꯁꯥꯏꯒꯤ ꯊꯥ ꯁꯨꯗꯕ ꯅꯨꯄꯥꯗꯣ꯫ ꯅꯣꯡꯌꯥꯏ ꯍꯥꯏꯅ ꯆꯦꯜꯂꯤꯕ ꯈꯨꯃꯟ ꯃꯈꯨꯠ ꯐꯥꯔꯒꯦ ꯆꯣꯡꯈꯠꯇꯨꯅ ꯀꯣꯟꯕꯕꯨ ꯈꯝꯕꯩ ꯄꯥꯝꯕꯣꯝ ꯃꯔꯨꯗ ꯌꯥꯜꯂꯦ ꯃꯈꯨꯠ ꯑꯅꯤꯅ꯫ "ꯐꯥꯔꯦ, ꯐꯥꯔꯦ" ꯍꯥꯏꯗꯨꯅ ꯅꯨꯄꯥꯗꯨꯅ ꯂꯥꯎꯔꯛꯏ꯫ ꯈꯨꯃꯟ ꯃꯥꯅ ꯅꯣꯛꯅꯤꯡꯂꯤ꯫ "ꯇꯥꯡꯈꯨꯕ, ꯅꯪꯗꯤ ꯆꯠꯁꯤ, ꯀ꯭ꯋꯥꯛꯇꯥ ꯂꯝꯕꯤ ꯁꯥꯡꯉꯤꯗꯣ ꯌꯧꯕ ꯉꯝꯃꯣꯏ, ꯄꯨꯕꯤꯒꯦ꯫" ꯅꯣꯡꯌꯥꯏ ꯃꯥꯅ ꯆꯞꯇꯨꯅ ꯍꯅꯨꯃꯥꯟꯅ ꯅꯨꯃꯤꯠꯄꯨ ꯁꯦꯒꯥ ꯆꯨꯞꯅ ꯄꯨꯕꯒꯨꯝ ꯄꯨꯔꯦ ꯈꯣꯡꯀꯥꯞ ꯈꯔꯗꯤ꯫ ꯅꯨꯄꯥꯗꯨꯒꯤ ꯃꯆꯤꯟꯗꯣ ꯂꯥꯎꯔꯤ ꯏꯇꯠ ꯇꯠꯇꯅ ꯇꯥꯅꯤꯡꯗꯔꯦ ꯍꯥꯏꯗꯨꯅ ꯂꯪꯊꯣꯛꯂꯝꯂꯦ ꯈꯝꯕꯅ꯫ ꯂꯩꯁꯧ ꯃꯍꯨꯝ ꯑꯃꯗ ꯁꯣꯔꯣꯛ ꯅꯥꯀꯟ ꯑꯗꯨꯗ ꯃꯀꯣꯛ ꯌꯨꯡꯅ ꯇꯥꯔꯨꯔꯦ꯫ ꯆꯞ ꯆꯥꯅ ꯇꯨꯕꯤꯒꯨꯝ ꯎꯞꯁꯤꯟꯈꯔꯦ ꯃꯀꯣꯛꯇꯣ꯫ ꯍꯧꯒꯠꯄꯗ ꯌꯥꯎꯔꯛꯏ꯫ ꯃꯌꯥꯝꯗꯨ ꯎꯕꯗ ꯑꯅꯥꯕꯗꯤ ꯍꯨꯟꯗꯣꯛꯂꯦ꯫ ꯃꯍꯩ ꯃꯍꯩ ꯅꯣꯛꯅꯔꯦ꯫ ꯇꯥꯡꯈꯨꯕꯗꯨ ꯂꯩꯍꯧꯔꯦ꯫ ꯃꯩꯀꯣꯛꯄꯤꯒꯤ ꯁꯥꯒꯤ ꯁꯥꯖꯦꯟ, ꯁꯉꯥꯏ ꯂꯝꯕꯤ ꯁꯍꯨꯝꯇꯝ, ꯅꯣꯡꯂꯩ ꯅꯨꯡꯁꯤꯠꯅꯗꯒꯨꯝ ꯆꯦꯟꯈꯠꯂꯛꯂꯦ ꯈꯝꯕꯗꯣ, ꯀ꯭ꯋꯥꯛꯇꯥ ꯀꯣꯛꯄ ꯂꯩꯔꯨꯀꯣꯛ, ꯀꯣꯛꯀꯣꯛ ꯀꯣꯛꯄ ꯂꯝꯗꯝꯗꯨ ꯐꯨꯅꯤꯟ ꯃꯄꯥꯟ ꯁꯥꯠꯄꯗ ꯀ꯭ꯋꯥꯛꯇꯥ ꯂꯪꯖꯤꯟꯗꯨꯗꯒꯤ ꯅꯣꯡꯄꯣꯛ ꯂꯩꯆꯤꯟꯂꯛꯇꯒꯤ ꯀꯣꯔꯧ ꯆꯣꯡꯊꯣꯔꯛꯄꯒꯨꯝꯅ ꯐꯥꯎꯗꯣꯔꯛꯂꯦ ꯈꯝꯕꯗꯣ ꯀ꯭ꯋꯥꯛꯇꯥ ꯂꯩꯔꯨꯀꯣꯛꯇꯨꯗ꯫ ꯆꯦꯜꯂꯝꯃꯤ ꯑꯉꯣꯝ ꯅꯣꯡꯕꯥꯟ ꯈꯝꯕ꯭ꯔꯝ ꯂꯧꯕꯨꯛ ꯁꯣꯔꯣꯛꯇ꯫ ꯅꯣꯡꯕꯥꯟ ꯃꯁꯛ ꯎꯕꯗ ꯅꯨꯡꯉꯥꯏꯇꯔꯦ ꯈꯨꯃꯟꯅ, ꯈꯨꯃꯟ ꯅꯨꯡꯉꯥꯏꯈꯤꯗꯕꯅ ꯂꯃꯟ ꯁꯤꯡꯒꯦ ꯅꯤꯡꯈꯔꯦ꯫ ꯅꯣꯡꯕꯥꯟ ꯃꯥꯕꯨ ꯌꯦꯡꯗꯨꯅ, "ꯍꯥꯏ ꯍꯥꯏ ꯅꯣꯡꯕꯥꯟ ꯀꯣꯡꯌꯥꯟꯕ, ꯁꯃꯥꯟꯅꯕꯁꯨ ꯂꯥꯛꯂꯤ, ꯂꯃꯥꯟꯅꯕꯁꯨ ꯌꯥꯎꯔꯛꯂꯤ, ꯅꯠꯇꯕꯅ ꯅꯈꯣꯡ ꯑꯣꯏ, ꯅꯪꯅ ꯍꯥꯟꯅ ꯆꯦꯜꯂꯝꯂꯦ, ꯊꯅꯝꯃꯦ, ꯈꯨꯂꯤꯡꯗꯨꯅ ꯇꯧꯔꯦ, ꯂꯝꯀꯦꯠ ꯂꯝꯍꯥꯏꯔꯦ, ꯑꯩꯅ ꯊꯣꯏꯔꯕꯗꯤ ꯐꯩ, ꯅꯪ ꯉꯁꯤ ꯊꯣꯏꯔꯕꯗꯤ ꯂꯩꯔꯤ ꯋꯥ ꯃꯊꯪ ꯃꯊꯪ, ꯅꯪꯅ ꯆꯦꯟꯕ ꯁꯥꯖꯦꯟꯗꯤ ꯁꯪꯒꯣꯜ ꯃꯥꯡꯗ ꯄꯨꯟꯖꯥꯎ ꯄꯨ, ꯑꯣꯛꯄꯤꯗꯅ ꯐꯤ ꯀꯨꯞꯄꯅꯤ, ꯏꯅꯥꯛ ꯈꯨꯟꯕ ꯅꯁꯔꯨꯛ, ꯂꯥꯏꯔꯕꯒꯤ ꯏꯁꯔꯨꯛ ꯂꯩꯔꯝꯒꯅꯤ ꯑꯩꯒꯤꯁꯨ ꯂꯥꯛꯑꯦꯗꯣ ꯀꯣꯡꯌꯥꯟꯕ", ꯂꯥꯎꯔꯦ ꯈꯝꯕ ꯅꯣꯡꯕꯥꯟꯗ꯫ ꯅꯣꯡꯌꯥꯏꯃꯥꯅ ꯈꯟꯕꯅ ꯍꯟꯗꯛ ꯑꯩꯅ ꯆꯩꯕꯗ ꯅꯣꯡꯕꯥꯟ ꯃꯥꯅ ꯁꯥꯎꯗꯨꯅ ꯉꯥꯏꯔꯝꯕꯁꯨ ꯈꯝꯕꯕꯨ ꯃꯤꯒꯤ ꯆꯩꯔꯥꯛ ꯑꯁꯤꯗ ꯀ꯭ꯋꯥꯛꯇꯥ ꯂꯝꯖꯦꯟ ꯆꯦꯜꯂꯔꯣꯏ, ꯂꯣꯏꯅꯔꯒꯦ ꯉꯁꯤꯗꯤ ꯉꯥꯏꯅꯗꯔꯦ, ꯇꯥꯟꯒꯦ ꯐꯥꯒꯦ ꯌꯩꯊꯦꯛꯇꯨꯅ ꯊꯅꯝꯒꯦ, ꯍꯪꯉꯦ ꯊꯨꯡꯉꯦ ꯊꯨꯡꯉꯒꯦ, ꯉꯝꯗ꯭ꯔꯦ ꯊꯋꯥꯏ ꯊꯥꯔꯒꯦ, ꯂꯥꯏꯗꯦ ꯅꯣꯡꯕꯥꯟ ꯑꯄꯥꯟꯕ, ꯀꯤꯕ ꯂꯩꯇꯦ ꯃꯕꯨꯛꯇ꯫ ꯈꯝꯕꯩ ꯃꯄꯥꯎ ꯇꯥꯕꯗ ꯀꯔꯤ ꯍꯥꯏꯌꯦ ꯂꯥꯏꯔꯕ ꯂꯥꯎ, ꯉꯁꯤ ꯈꯪꯅꯔꯁꯤ, ꯀ꯭ꯋꯥꯛꯇꯥ ꯂꯝꯖꯦꯟ ꯆꯦꯜꯂꯔꯣꯏ꯫ ꯑꯩꯅ ꯉꯝꯃꯦ ꯅꯍꯥꯛꯄꯨ ꯊꯅꯝꯂꯒꯦ ꯂꯣꯏꯔꯝꯒꯦ, ꯆꯤꯡꯅꯗꯅ ꯁꯥ ꯄꯥꯏꯒꯦ, ꯅꯪꯅ ꯉꯝꯃꯦ ꯄꯥꯏꯔꯨꯔꯣ, ꯋꯥꯏꯁꯪꯅ ꯆꯦꯟꯖꯈꯔꯣ, ꯂꯥꯎ ꯈꯝꯕ ꯍꯥꯏꯗꯨꯅ ꯃꯈꯣꯡ ꯈꯣꯡꯈꯣꯡ ꯁꯥꯗꯨꯅ, ꯃꯈꯣꯡ ꯊꯣꯡꯈꯣꯡ ꯁꯥꯗꯨꯅ ꯅꯣꯡꯕꯥꯟ ꯈꯣꯡꯕꯤ ꯂꯛꯇꯨꯗ ꯉꯥꯏꯔꯦ꯫ ꯅꯣꯡꯌꯥꯏ ꯆꯦꯜꯂꯛꯄ ꯆꯦꯟꯁꯤꯟꯈꯔꯦ ꯈꯝꯕꯗꯣ꯫ ꯅꯣꯡꯕꯥꯟꯒꯤ ꯁꯦꯒꯥ ꯄꯥꯏꯈꯔꯦ꯫ ꯈꯨꯃꯟ ꯂꯩꯔꯛꯄꯗꯨꯅ ꯅꯣꯡꯕꯥꯟ ꯁꯤꯠꯂꯦ ꯁꯣꯔꯣꯛꯇ꯫ ꯈꯝꯕ ꯇꯨꯔꯦ ꯅꯤꯡꯊꯦꯡꯅꯩ꯫ ꯇꯣꯛꯇꯦ ꯑꯅꯤ ꯆꯦꯟꯁꯤꯟꯅꯩ꯫ ꯅꯞꯁꯤꯟꯅꯈ꯭ꯔꯦ ꯃꯁꯥꯗꯣ꯫ ꯅꯣꯡꯕꯥꯟ ꯃꯥꯒꯤ ꯃꯉꯛꯇꯨ ꯇꯥꯔꯦ ꯈꯝꯕꯩ ꯁꯦꯒꯥꯗ꯫ ꯀꯥꯆꯤꯟꯗꯒꯤ ꯕꯣꯔꯣꯕꯤ ꯍꯪꯉꯣꯏꯗꯨꯕꯨ ꯑꯉꯥꯡꯅ ꯆꯞꯄꯒꯨꯝꯅ ꯃꯉꯛꯇ ꯆꯞꯂꯦ ꯈꯨꯃꯟ ꯃꯍꯥꯛꯅ꯫ ꯈꯨꯗꯣꯡ ꯊꯤꯔꯦ ꯅꯣꯡꯕꯥꯟꯗꯣ꯫ ꯁꯣꯔ ꯇꯠꯂꯝꯗꯥꯏꯗ ꯑꯃꯨꯛ ꯑꯃꯨꯛ ꯊꯥꯗꯣꯛꯏ, ꯑꯃꯨꯛ ꯑꯃꯨꯛ ꯂꯥꯛꯁꯤꯜꯂꯤ꯫ ꯌꯥꯔꯔꯣꯏꯗꯨ ꯎꯕꯗ ꯅꯣꯡꯕꯥꯟ ꯃꯥꯅ ꯏꯇꯥꯎꯕꯨ ꯈꯪꯉꯦ ꯅꯣꯡꯌꯥꯏ ꯃꯀꯜꯂꯦ, ꯊꯥꯗꯣꯛꯅꯔꯁꯤ ꯈꯝꯕ꯫ ꯁꯤꯗꯨꯡ ꯅꯥꯗꯨꯡ ꯅꯠꯇꯦꯗꯣ, ꯂꯝꯖꯦꯟꯅꯤꯗꯣ ꯏꯇꯥꯎꯕꯨ, ꯂꯝꯖꯦꯟ ꯃꯇꯝ ꯍꯧꯈ꯭ꯔꯅꯤ ꯍꯥꯏꯖꯔꯛꯂꯦ ꯅꯣꯡꯕꯥꯟꯅ꯫ ꯈꯝꯕ ꯇꯟꯅ ꯊꯥꯗꯣꯔꯛꯏ, ꯆꯦꯟꯅꯔꯛꯂꯦ꯫ ꯑꯗꯨꯗꯒꯤ ꯂꯝꯂꯦꯟꯅꯤꯗꯤ ꯃꯗꯥꯏꯃ, ꯄꯟꯊꯣꯡꯕꯤꯗꯤ ꯂꯩꯃꯌꯣꯟ, ꯅꯨꯡꯂꯟ ꯈꯨꯕꯤꯄꯣꯛ ꯆꯦꯒꯥꯏ ꯂꯩ ꯇꯥꯕꯨ ꯌꯧꯔꯛꯂꯦ꯫ ꯍꯨꯏ ꯌꯥꯝꯕꯨꯡ ꯌꯦꯠ ꯑꯣꯏꯅꯈ꯭ꯔꯦ, ꯆꯦꯜꯂꯛꯂꯦ ꯆꯤꯡꯈꯩ ꯄꯥꯡꯅ ꯈꯨꯗꯦꯛꯄꯤ ꯂꯝꯗꯝ ꯌꯧꯕꯗ ꯂꯥꯡꯒꯣꯏ ꯇꯣꯡꯕ 15ꯅ ꯊꯠꯂꯦ ꯈꯝꯕꯟ꯫ ꯂꯥꯡꯒꯣꯏ ꯁꯝꯖꯤ ꯈꯥꯏꯔꯦ, ꯂꯥꯡꯒꯣꯏ ꯁꯒꯣꯜ ꯃꯊꯥꯗꯩ ꯅꯣꯡꯕꯥꯟ ꯇꯥꯅ ꯂꯤꯍꯠꯈꯤ꯫ ꯇꯧꯕꯤꯒꯅꯨ ꯍꯥꯏꯖꯔꯦ, ꯌꯥꯕꯤꯗꯔꯦ ꯈꯝꯕꯕꯨ, ꯆꯦꯟꯈꯣ ꯉꯝꯃꯦ, ꯅꯝꯈꯥꯏꯈꯣ ꯑꯩꯈꯣꯏꯅ ꯉꯝꯃꯦ ꯊꯠꯀꯅꯤ ꯍꯥꯏꯕꯤꯔꯛꯂꯦ ꯃꯌꯥꯝꯅ꯫ ꯂꯥꯡꯒꯣꯏ ꯃꯉꯥ ꯑꯃꯅ ꯊꯤꯡꯒꯠꯂꯛꯂꯦ ꯅꯣꯡꯕꯥꯟꯕꯨ꯫ ꯂꯥꯡꯒꯣꯏ ꯃꯌꯥꯝ ꯑꯗꯨꯅ ꯌꯦꯠꯈ꯭ꯔꯦ ꯈꯨꯃꯟ ꯃꯍꯥꯛꯄꯨ, ꯌꯦꯠꯇ ꯑꯣꯏꯗ ꯃꯥꯡꯗ ꯇꯨꯡꯗ ꯂꯥꯡꯒꯣꯏ ꯁꯥꯖꯩ ꯑꯗꯨꯕꯨ ꯐꯨꯔꯦ ꯈꯝꯕꯕꯨ꯫ ꯑꯣꯏꯗ ꯐꯨꯔꯦ ꯌꯦꯠꯇ ꯆꯣꯡ, ꯌꯦꯠꯇ ꯐꯨꯔꯦ ꯑꯣꯏꯗ ꯆꯣꯡ, ꯂꯥꯡꯒꯣꯏ 10 ꯑꯗꯨꯒꯤ ꯊꯥꯒꯦ ꯑꯃꯨꯛꯇ ꯃꯥꯡꯗ ꯎꯇ꯭ꯔꯥ ꯌꯧꯕ ꯐꯥꯎꯕꯗ ꯂꯥꯡꯒꯣꯏꯁꯤꯡꯕꯨ ꯐꯪꯍꯜꯂꯣꯏ ꯅꯤꯡꯈ꯭ꯔꯗꯨꯅ ꯈꯝꯕꯅ ꯌꯦꯠꯇ ꯆꯣꯡꯒꯦ ꯇꯧꯔꯒ ꯌꯦꯠꯇ ꯊꯠꯄ ꯍꯣꯠꯅꯉꯩ ꯑꯣꯏꯔꯣꯝꯗ ꯆꯣꯡꯊꯈꯔꯦ꯫ ꯂꯥꯡꯒꯣꯏ 10 ꯑꯗꯨꯒꯤ ꯈꯨꯃꯟ ꯃꯥꯡꯗ ꯇꯥꯈꯔꯦ꯫ ꯈꯨꯃꯟ ꯈꯨꯗꯩ ꯈꯨꯃꯟꯗꯨꯗꯩ ꯆꯦꯜꯂꯛꯄ ꯂꯥꯡꯒꯣꯏ 10 ꯑꯗꯨꯅ ꯅꯣꯡꯌꯥꯏꯃꯥꯒꯤ ꯃꯇꯨꯡꯗ ꯅꯤꯡꯈꯝ ꯆꯤꯡꯗꯣꯟ ꯋꯥꯏꯅꯕꯨ ꯇꯥꯟꯅꯔꯛꯂꯦ꯫ ꯃꯌꯥꯝꯅ ꯍꯦꯟꯒꯠꯈꯔꯦ ꯁꯒꯣꯟꯗꯩ ꯊꯦꯡꯒꯠꯂꯨꯕ ꯅꯣꯡꯕꯥꯟꯕꯨ꯫ ꯂꯥꯡꯒꯣꯏ ꯇꯣꯡꯕ ꯃꯉꯥꯗꯣ ꯍꯟꯊꯔꯛꯂꯦ, ꯑꯃꯨꯛꯀ ꯅꯣꯡꯌꯥꯏ ꯌꯥꯏꯗ ꯇꯥꯈꯔꯦ꯫ ꯇꯨꯡꯗꯩ ꯁꯒꯣꯜ ꯃꯉꯥꯅ ꯈꯨꯃꯟ ꯇꯨꯡꯗ ꯏꯜꯂꯛꯏ꯫ ꯌꯥꯎꯔꯨ ꯁꯉꯥꯏ ꯇꯨꯕꯥꯟꯁꯥ ꯁꯥꯗꯥꯟꯕꯅ ꯀꯣꯏꯕꯒꯨꯝ ꯃꯥꯡ ꯇꯨꯡ ꯈꯝꯕꯕꯨ ꯀꯣꯏꯁꯤꯜꯂꯛꯂꯦ꯫ ꯁꯪꯒꯣꯜꯅ ꯂꯝꯖꯥꯃꯥꯅ ꯍꯟꯗꯛ ꯂꯥꯡꯒꯣꯏ ꯇꯣꯡꯕ ꯃꯉꯥꯁꯤ ꯍꯦꯟꯗꯣꯛꯂꯗꯤ ꯂꯣꯏꯔꯦꯀꯣ, ꯈꯨꯃꯟ ꯍꯟ ꯍꯦꯟꯒꯦ ꯍꯥꯏꯗꯨꯅ ꯈꯣꯡꯊꯥꯡ ꯑꯗꯨ ꯌꯦꯠꯂꯣꯝꯗ ꯊꯤꯒꯗꯧꯒꯨꯝ ꯎꯠꯂꯛꯏ꯫ ꯃꯉꯥꯗꯨꯅ ꯌꯦꯠꯂꯣꯝꯗ ꯈꯨꯃꯟ ꯊꯩꯈ꯭ꯔꯦ ꯍꯥꯏꯗꯨꯅ ꯊꯩꯔꯛꯄꯗ ꯌꯦꯠꯂꯣꯝꯗ ꯊꯩꯔꯦ, ꯅꯣꯡꯌꯥꯏ ꯑꯣꯏꯔꯣꯝꯗ ꯈꯝꯕ ꯂꯝꯕꯤ ꯃꯆꯤꯗ ꯁꯥꯐꯨ ꯀꯟꯅ ꯍꯥꯏꯊꯔꯦ꯫ ꯈꯣꯏꯇꯛ ꯇꯧꯅ ꯀꯣꯏꯔꯤꯉꯩ ꯈꯣꯡꯐꯝ 5-10ꯗ ꯈꯨꯃꯟ ꯂꯝꯕꯤ ꯂꯝꯈꯨꯟꯗꯨ ꯇꯥꯗ꯭ꯔꯤꯉꯩꯒꯤ ꯃꯇꯨꯡꯗ ꯁꯒꯣꯜ ꯇꯣꯡꯕ 10ꯗꯣ ꯂꯥꯡꯒꯣꯜ ꯆꯤꯗꯣꯟ ꯍꯦꯟꯒꯠꯈ꯭ꯔꯦ꯫ ꯃꯊꯪ ꯃꯊꯪ ꯂꯦꯡꯈꯔꯦ꯫ ꯈꯝꯕ ꯀꯥꯕ ꯌꯥꯗꯔꯦ꯫ ꯑꯇꯣꯡꯕꯗ ꯁꯒꯣꯜꯅ, ꯑꯀꯨꯠꯄꯗ ꯈꯝꯕꯅ ꯈꯨꯃꯟ ꯈꯨꯗꯣꯡ ꯆꯥꯗꯔꯦ꯫ ꯁꯒꯣꯜ 15ꯅ ꯑꯇꯣꯡꯕꯗꯒꯤ ꯂꯝꯗꯨꯅ ꯐꯨꯔꯦ ꯁꯥꯖꯩ ꯑꯗꯨꯅ ꯈꯨꯃꯟ ꯊꯃꯣꯏ ꯑꯗꯨꯗꯤ ꯈꯥꯝꯕꯤ ꯃꯑꯣꯡ ꯑꯣꯏꯈꯔꯦ꯫ ꯅꯣꯡꯌꯥꯏ ꯃꯥꯌꯣꯛꯅꯔꯤꯕ ꯂꯥꯡꯒꯣꯏ ꯃꯥꯒꯤ ꯅꯥꯛꯊꯛꯇꯨꯗ ꯂꯝꯖꯥ ꯈꯨꯠꯅ ꯄꯥꯏꯈꯔꯦ꯫ ꯈꯝꯕ ꯈꯪꯖꯤꯡ ꯆꯤꯡꯊꯔꯦ꯫ ꯈꯣꯡꯐꯝ ꯂꯩꯗ ꯊꯤꯟꯗꯨꯅ ꯆꯣꯡꯈꯠꯂꯛꯄ ꯑꯗꯨꯗ ꯇꯥꯔꯦ ꯂꯝꯕꯤ ꯃꯊꯛꯇ ꯂꯥꯡꯒꯣꯏꯁꯤꯡꯒꯤ ꯃꯔꯛꯇ꯫ ꯅꯣꯡꯌꯥꯏ ꯃꯈꯨꯠ ꯑꯅꯤꯅ ꯒꯔꯨꯔꯒꯤ ꯁꯥꯒꯟ ꯑꯣꯏ ꯅꯥꯛ ꯌꯦꯠꯇ ꯉꯥꯛꯊꯣꯔꯛꯏ꯫ ꯂꯥꯡꯒꯣꯏ ꯃꯌꯥꯝ ꯑꯗꯨꯅ ꯄꯨꯟꯊꯠ ꯊꯠꯄ ꯉꯝꯗꯅ ꯈꯨꯃꯟ ꯃꯥꯅ ꯆꯦꯜꯂꯛꯄ ꯊꯨꯗꯦꯛꯄꯗꯒꯤ ꯀꯥꯡꯄꯣꯛꯄꯤ ꯅꯣꯡꯌꯥꯏ ꯇꯥꯟꯅ ꯌꯧꯈꯔꯦ꯫ ꯂꯥꯡꯒꯣꯏ ꯃꯌꯥꯝ ꯑꯣꯏꯕꯅ ꯁꯥꯖꯩ ꯀꯣꯏꯅ ꯐꯨꯖꯤꯜꯂꯛ ꯂꯝꯖꯥ ꯆꯦꯟꯕ ꯌꯥꯔꯛꯇꯦ꯫ ꯃꯕꯥꯏ ꯐꯩꯔꯣꯏꯖꯥꯝꯕꯕꯨ ꯍꯟꯅ ꯌꯦꯡꯉꯤ ꯅꯤꯡꯁꯤꯡꯉꯤ, ꯎꯈꯤꯗꯔꯦ ꯃꯕꯥꯏꯗꯨ꯫ ꯈꯨꯃꯟ ꯃꯥꯕꯨ ꯌꯦꯜꯂꯛꯄ ꯁꯒꯣꯜ 15ꯁꯨ ꯈꯨꯃꯟ ꯃꯥꯁꯨ ꯍꯨꯃꯥꯡꯅ ꯄꯨꯡꯂꯨꯞ ꯑꯣꯏꯅ ꯂꯨꯞꯈꯔꯦ꯫ ꯅꯨꯄꯥ 15ꯁꯨ ꯃꯃꯤꯠ ꯇꯟꯗꯟ ꯄꯥꯏꯔꯛꯂꯦ, ꯈꯝꯕ ꯄꯥꯡꯒꯟ ꯍꯜꯂꯛꯂꯦ꯫ ꯊꯣꯏꯈ꯭ꯔꯦꯗꯅ ꯂꯝꯖꯦꯟꯗꯤ ꯌꯥꯒꯗꯕ ꯂꯩꯇꯔꯦ꯫ ꯃꯌꯥꯝꯁꯤꯒꯤ ꯈꯨꯠꯇꯒꯤ ꯉꯥꯏꯍꯥꯛꯇꯗꯤ ꯂꯩꯊꯣꯛꯀꯦ, ꯀꯔꯤ ꯎꯄꯥꯏ ꯂꯩꯕꯒꯦ ꯈꯟꯈ꯭ꯔꯦ ꯅꯣꯡꯌꯥꯏ ꯃꯕꯨꯛꯇ꯫ ꯃꯌꯥꯝ ꯁꯤꯜꯂꯛꯇꯒꯤ ꯑꯃꯅꯤꯗꯪ ꯀꯣꯟꯅꯅ ꯁꯤꯔ ꯁꯤꯔ ꯑꯩꯍꯥꯛꯄꯨ ꯈꯜꯂꯤ꯫ ꯁꯨꯝꯅ ꯑꯃꯨꯛꯁꯨ ꯈꯨꯔꯨꯝꯈꯔꯦ ꯃꯄꯨꯗ꯫ ꯃꯕꯥꯏ ꯂꯥꯛꯄ ꯐꯥꯎꯕꯗꯤ ꯇꯥꯟꯖꯥ ꯑꯃꯠꯇ ꯌꯦꯡꯈꯤꯒꯦ ꯈꯟꯅ ꯈꯟꯅ ꯌꯦꯡꯕꯗ ꯊꯧꯖꯥꯟ ꯍꯩꯕ ꯃꯄꯨꯒꯤ ꯀ꯭ꯔꯤꯄꯥ ꯂꯥꯏꯖ ꯑꯗꯨ ꯐꯪꯖꯔꯛꯂꯦ꯫ ꯂꯝꯖꯥꯅ ꯀꯥꯡꯄꯣꯛꯄꯤꯒꯤ ꯅꯥꯛꯆꯤꯗ ꯐꯨꯝꯗꯤ ꯑꯃ ꯎꯔꯛꯂꯦ꯫ ꯈꯨꯃꯟ ꯃꯗꯨ ꯇꯝꯗꯨꯅ ꯂꯩꯊꯈꯔꯦ, ꯀꯨꯝꯈꯔꯦ꯫ ꯁꯒꯣꯜ ꯆꯪꯕ ꯌꯥꯗꯔꯦ꯫ ꯃꯌꯥꯝꯗꯨꯅ ꯈꯟꯅꯔꯦ, ꯈꯣꯡꯅ ꯆꯪꯕ ꯌꯥꯔꯕꯁꯨ ꯀꯨꯝꯃꯨꯗꯨꯅ ꯀꯥꯟꯅꯗꯦ꯫ ꯈꯨꯃꯟ ꯃꯥꯅ ꯂꯥꯛꯆꯅꯤ, ꯊꯣꯛꯇꯦ꯫ ꯑꯇꯇꯥꯏꯃꯛꯁꯨ ꯅꯣꯡꯕꯥꯟ ꯃꯔꯟ ꯆꯥꯔꯨꯕ ꯌꯦꯠꯄ ꯃꯥꯕꯨ ꯊꯣꯏꯍꯟꯕ ꯁꯤꯅ ꯂꯣꯏꯔꯦ, ꯀꯥꯟꯅꯗꯦ, ꯂꯩꯔꯁꯅꯨ ꯅꯣꯡꯌꯥꯏꯁꯦ꯫ ꯐꯨꯝꯗꯤ ꯃꯊꯛ ꯑꯗꯨꯗ ꯂꯦꯞꯄꯗꯨꯅ ꯈꯝꯕꯅ ꯍꯧꯖꯤꯛꯇꯒꯤ ꯆꯦꯜꯂꯁꯨ ꯐꯪꯒꯅꯤꯗꯣ ꯅꯣꯡꯕꯥꯟꯗꯣ꯫ ꯑꯩꯒꯤ ꯃꯤꯅꯤ ꯍꯥꯏꯗꯨꯅ ꯂꯥꯛꯂꯒꯅꯤ ꯑꯃꯇꯪ ꯁꯒꯣꯜ 15ꯒꯤ ꯃꯥꯡꯗ ꯈꯣꯡꯀꯥꯞ ꯑꯃꯇꯪ ꯊꯥꯖꯕꯕꯨ ꯉꯝꯈ꯭ꯔꯕ ꯄꯦꯟꯒꯗꯕ ꯏꯄꯨꯛꯁꯤ ꯂꯥꯛꯈꯤꯗꯔꯦ꯫ ꯏꯕꯥꯏꯁꯨ ꯀꯪꯂꯥꯔꯣꯝꯗꯒꯤ ꯌꯦꯡꯂꯒ ꯏꯄꯥ ꯊꯣꯡꯂꯦꯟ ꯑꯊꯧꯕ ꯂꯥꯏꯒꯨꯝꯕꯅꯤ꯫ ꯏꯄꯥꯗꯤ ꯃꯆꯥ ꯁꯨꯝꯅ ꯋꯥꯈ꯭ꯔꯦ꯫ ꯐꯥꯎꯗ꯭ꯔꯕꯣꯏꯀꯣ ꯏꯄꯥꯗ ꯏꯃꯥꯟ ꯆꯥꯎꯕ ꯅꯣꯡꯊꯣꯝꯕ ꯐꯪꯗ꯭ꯔꯕꯣꯏꯔꯦ ꯂꯧꯁꯤꯡꯅ꯫ ꯄꯂꯦꯡ ꯁꯛꯄꯤ ꯏꯆꯦꯝꯗꯤ ꯎꯔꯤꯔꯣꯏꯀꯣ ꯃꯍꯥꯛꯇꯤ꯫ ꯃꯁꯤꯒꯤꯗꯃꯛ ꯈꯝꯕꯅ ꯆꯦꯟꯖꯕꯅꯤ ꯂꯝꯖꯦꯟꯁꯦ, ꯃꯥꯒꯤꯗꯃꯛ ꯈꯝꯕꯅ ꯆꯦꯟꯖꯕꯅꯤ ꯂꯝꯖꯦꯟꯁꯦ꯫ ꯅꯨꯄꯥ 15ꯅꯤ ꯁꯒꯣꯜ ꯇꯣꯡꯕꯁꯤꯡꯁꯤꯅ ꯉꯝꯃꯣꯏ ꯑꯩꯕꯨ ꯍꯥꯠꯄꯗꯤ꯫ ꯊꯣꯝꯖꯤꯜꯂꯒ ꯑꯃꯨꯛ ꯁꯤꯗꯩ ꯍꯦꯟꯅ ꯋꯥꯔꯗ꯭ꯔꯥ? ꯂꯥꯏꯕꯛ ꯊꯤꯕ ꯂꯝꯖꯥꯗꯦ, ꯋꯥꯈ꯭ꯔꯅꯤꯗ ꯏꯆꯦꯝꯗꯣ꯫ ꯑꯩꯒꯤ ꯋꯥꯕ ꯎꯔꯒ ꯕꯤꯙꯤ ꯀꯧꯕ ꯂꯥꯏ ꯅꯪꯅ ꯇꯣꯟꯅ ꯁꯦꯝꯈ꯭ꯔꯦꯗꯀꯣ ꯑꯩꯕꯨ꯫ ꯃꯑꯣꯟ ꯃꯑꯣꯟ ꯈꯟꯕꯗ ꯅꯨꯡꯉꯥꯏꯈꯤꯗ꯭ꯔꯦ ꯂꯝꯖꯥꯗꯣ, ꯃꯤꯠꯇ ꯄꯤꯕꯨ ꯇꯥꯈꯔꯦ, ꯊꯃꯣꯏ ꯑꯗꯨ ꯆꯥꯛꯈꯔꯦ꯫ ꯏꯀꯥꯏꯗꯨꯅ ꯈꯝꯕꯅ ꯄꯤꯗꯨꯕꯨ ꯁꯠꯄꯨ ꯇꯩꯊꯣꯛꯏ꯫ ꯃꯇꯥꯡ ꯁ꯭ꯋꯥꯏꯗ ꯂꯣꯏꯖꯔꯦ꯫